ꯅꯪꯕꯨ ꯆꯥꯛ ꯊꯣꯡꯕꯗꯨꯕꯨ ꯂꯣꯏꯗ꯭ꯔꯤꯕ꯭ꯔꯣ? ꯆꯥꯛ ꯊꯣꯡꯕꯕꯨꯗꯤ ꯀꯨꯏꯔꯦꯗ ꯂꯣꯏꯕ꯫ ꯆꯥꯛ ꯂꯥꯝꯃꯕꯣ? ꯅꯆꯥꯅꯨꯄꯥ ꯇꯣꯝꯄꯣꯛ ꯍꯟꯖꯤꯜꯂꯛꯇꯕꯗꯨꯗ ꯉꯥꯏꯍꯥꯛ ꯉꯥꯏꯈꯤꯁꯤꯔꯥ ꯍꯥꯏꯗꯅ ꯇꯧꯔꯤꯅꯤ꯫ ꯅꯨꯃꯤꯗꯥꯡ ꯊꯦꯡꯂ ꯐꯥꯎꯕꯁꯤꯗ ꯃꯥꯅ ꯌꯨꯝꯗ ꯍꯟꯖꯤꯜꯂꯛꯇ꯭ꯔꯤꯁꯤꯕꯨ ꯀꯗꯥꯏꯗ ꯆꯠꯀꯅꯤ ꯍꯥꯏꯔꯝꯕꯒꯦ? ꯀꯅꯥ ꯀꯅꯥꯒ ꯆꯠꯃꯤꯟꯅꯈꯤꯒꯦꯅꯦ? ꯑꯣ, ꯉꯁꯥꯏ ꯑꯌꯨꯛꯇꯣ ꯍꯣꯕꯦ ꯍꯣꯕꯦ ꯅꯪꯍꯧꯔꯔꯣꯏ ꯃꯇꯥꯒꯨꯝ ꯆꯥꯛ ꯈꯔ ꯆꯥꯔꯒ ꯊꯣꯛꯈꯤꯕꯅꯤ꯫ ꯍꯪꯕꯗꯁꯨꯅꯦ ꯅꯤꯡꯊꯤ ꯅꯨꯡꯉꯥꯏꯅꯒ ꯑꯃꯠꯇ ꯈꯨꯝꯃꯝꯗꯦ꯫ ꯃꯤ ꯎꯅꯔꯨꯅꯤ ꯍꯥꯏꯕ꯭ꯔꯥ ꯀꯩꯅꯣ? ꯑꯁ, ꯒ꯭ꯌꯥꯟ ꯃꯦꯟꯒꯅꯦ ꯑꯃꯠꯇ ꯇꯥꯁꯤꯜꯂꯛꯇ꯭ꯔꯦꯗ ꯑꯩꯗꯤ꯫ ꯉꯁꯥꯏꯗꯒꯤ ꯐꯣꯟ ꯇꯧꯕꯅꯤ, ꯁꯨꯡꯄꯥꯏ ꯍꯦꯛ ꯄꯥꯏꯗꯦ꯫ ꯀꯔꯤ ꯇꯧꯔꯕꯅꯣ ꯈꯪꯗꯦꯕ, ꯑꯩ ꯄꯥꯈꯠꯄꯗ ꯂꯣꯏꯔꯦ ꯍꯥꯏꯕ꯫ ꯑꯗꯣ ꯃꯥꯒꯤ ꯃꯃꯥꯟꯅꯕ ꯀꯅꯥ ꯀꯅꯥꯅꯣ ꯈꯔ ꯇꯣꯏꯅ ꯆꯠꯃꯤꯟꯅꯕ ꯀꯥꯡꯕꯨꯁꯤꯡꯗꯨꯗꯁꯨ ꯐꯣꯟꯗꯨ ꯑꯃꯨꯛꯇ ꯇꯧꯔꯒ ꯍꯪꯉꯨꯗꯅ꯫ ꯃꯣꯏꯕꯥꯁꯨ ꯐꯣꯟꯗꯨ ꯇꯧꯔꯒ ꯑꯃꯨꯛꯇ ꯍꯪꯕꯤꯌꯨꯗꯅ꯫ ꯑꯩꯉꯣꯟꯗꯗ ꯁꯨꯝ ꯍꯥꯏꯗꯧ ꯁꯔꯨꯛ꯫ ꯍꯣꯏ, ꯃꯁꯤꯒꯤ ꯅꯨꯄꯤꯁꯤꯗꯤ꯫ ꯃꯃꯥꯟꯅꯕꯁꯤꯡꯒꯤ ꯐꯣꯟ ꯅꯝꯕꯔꯁꯤꯡꯗꯨꯗꯤ ꯑꯩꯗꯤ ꯑꯃꯠꯇꯁꯨ ꯈꯪꯗꯦ꯫ ꯅꯪꯅ ꯅꯆꯥꯅꯨꯄꯥꯒꯤ ꯃꯃꯥꯟꯅꯕꯁꯤꯡ ꯑꯗꯨꯒꯗꯤ ꯈꯔ ꯍꯦꯟꯅ ꯂꯣꯏꯅꯩꯗꯅ꯫ ꯑꯗꯨꯅ ꯅꯪꯗꯤ ꯈꯪꯂꯝꯒꯅꯤ, ꯐꯣꯟꯗꯨ ꯈꯔ ꯇꯧ ꯍꯥꯏꯕꯒꯤ ꯋꯥꯅꯤꯅꯦ꯫ ꯑꯣ, ꯉꯁꯥꯏꯅꯅꯦ ꯃꯣꯏ ꯂꯣꯏꯅꯃꯛꯇ ꯇꯧꯔꯕꯅꯦ꯫ ꯀꯅꯥꯝꯇꯅ ꯐꯣꯟꯗꯨ ꯄꯥꯏꯔꯛꯇꯤꯌꯦ꯫ ꯑꯗꯨ ꯉꯁꯥꯏꯅ ꯐꯖꯅ ꯑꯗꯨꯝꯅ ꯍꯥꯏꯕꯗꯤ ꯀꯩꯗꯧꯏ? ꯍꯥ? ꯋꯥ ꯑꯃꯠꯇ ꯐꯖꯅ ꯃꯦꯟ ꯇꯥꯅ ꯉꯥꯡꯅꯕ ꯌꯥꯗꯕ ꯅꯨꯄꯤꯁꯤꯕꯨ ꯀꯔꯝꯕ ꯅꯨꯄꯤꯅꯣ ꯈꯪꯗꯦꯅꯦ ꯃꯁꯤꯕꯣ꯫ ꯅꯆꯥꯅꯨꯄꯥ ꯍꯟꯖꯤꯜꯂꯛꯇ꯭ꯔꯒ ꯑꯩꯉꯣꯟꯗ ꯁꯥꯎꯕꯤꯔꯤꯅꯤꯅꯦ꯫ ꯍꯣꯔꯦꯟ ꯃꯆꯥꯅꯨꯄꯥ ꯍꯜꯂꯛꯑꯀꯥꯟꯗꯗꯤ ꯆꯩ ꯉꯥꯡꯕꯒꯤ ꯃꯍꯨꯠꯇ ꯏꯇꯤ ꯍꯦꯛ ꯇꯦꯊꯈꯤꯅꯤ꯫ ꯍꯩ, ꯅꯪ ꯉꯁꯤꯅꯦ ꯆꯕꯦꯡ ꯆꯕꯦꯡ ꯉꯥꯡꯕ꯭ꯔꯥ ꯍꯥꯏꯕꯕꯨ ꯑꯩꯒꯤ ꯃꯆꯤꯡ ꯑꯔꯥꯡꯕꯤꯗꯣ ꯍꯧꯔꯛꯑꯗꯤꯅꯦ, ꯅꯪ ꯁꯦ ꯈꯨꯄꯥꯛ ꯆꯥꯗꯅ ꯇꯣꯛꯆꯅꯤ, ꯁꯦ ꯈꯨꯄꯥꯛ ꯆꯥꯗꯅ ꯇꯣꯛꯆꯅꯤꯀꯣ꯫ ꯍꯩ! ꯅꯣꯛꯄꯨ ꯅꯣꯛꯆꯅꯤꯡꯉꯤꯅꯦ꯫ ꯅꯆꯥꯅꯨꯄꯥ ꯀꯔꯤ ꯇꯧꯔꯤ, ꯀꯗꯥꯏ ꯆꯠꯂꯤ, ꯀꯅꯥꯒ ꯇꯤꯟꯅꯔꯤ ꯌꯦꯡꯁꯤꯟꯒꯦ, ꯊꯤꯖꯤꯟꯒꯦꯗꯤ ꯍꯥꯏꯕꯤꯗ꯭ꯔꯒ ꯑꯩꯉꯣꯟꯗ ꯑꯣꯟꯁꯤꯟꯕꯤꯔꯛꯏꯁꯤꯕꯣ? ꯀꯌꯥꯗꯅꯣꯅꯦ ꯃꯁꯤꯕꯣ? ꯏꯃꯥ! ꯕꯕꯥ! ꯀꯩꯗꯧꯔꯒꯦ? ꯅꯨꯃꯤꯗꯥꯡꯁꯤꯗ ꯌꯥꯎ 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 ꯑꯃꯨꯛ ꯈꯟꯅꯗꯨ ꯂꯩꯔꯝꯃꯤꯁꯤꯕꯣ? ꯍꯩ! ꯅꯪ ꯀꯗꯥꯏꯗ ꯆꯠꯂꯨꯏ ꯑꯁꯨꯛ ꯊꯦꯡꯂꯁꯤ ꯐꯥꯎ? ꯍꯥ? ꯅꯪ ꯍꯜꯂꯛꯇꯕꯒꯤꯅꯤꯅꯦ ꯅꯃꯥꯒ ꯑꯩꯒ ꯉꯁꯥꯏꯗꯒꯤ ꯅꯤꯡꯉꯥꯏ ꯁꯪꯗꯥꯅꯔꯝꯂꯤꯕꯁꯦ, ꯈꯪꯂꯕ꯭ꯔꯣ? ꯏꯁ! ꯑꯗꯨꯒꯤ ꯑꯣꯏꯔꯦ ꯏꯃꯥꯒ ꯕꯕꯥꯒꯅ ꯁꯥꯎꯅꯔꯝꯃꯤꯁꯤꯗꯤ꯫ ꯌꯦꯡꯉꯨꯅꯦ ꯁꯤ, ꯃꯤꯅ ꯍꯥꯏꯔꯒ ꯃꯌꯥꯒꯁꯨ ꯏꯈꯤ ꯈꯤꯒꯠꯇꯅ ꯅꯣꯛꯏꯅꯦ ꯁꯦ꯫ ꯏꯕꯨꯡꯉꯣ, ꯍꯥꯏꯁꯨ ꯍꯥꯏꯕꯅꯤ, ꯌꯨꯝꯗ ꯂꯩꯍꯧꯔꯤꯕ ꯅꯃꯥ ꯅꯄꯥ ꯑꯩꯈꯣꯏꯒꯤꯁꯨ ꯈꯔ ꯃꯈꯜꯂꯨ꯫ ꯑꯩꯈꯣꯏꯒꯤꯗꯤ ꯅꯪꯒ ꯅꯆꯦꯒ ꯅꯈꯣꯏ ꯑꯅꯤꯇꯅꯤꯗꯣ ꯄꯣꯛꯆꯔꯤꯕ꯫ ꯅꯈꯣꯏꯅ ꯀꯗꯥꯏꯗ ꯀꯔꯤ ꯁꯣꯏꯈꯤꯒꯗꯒꯦ ꯈꯟꯕꯗ ꯋꯥꯖꯔꯤꯕꯅꯤꯅꯦ ꯑꯩꯈꯣꯏꯁꯨ꯫ ꯏꯆꯥ ꯅꯨꯄꯥ ꯑꯃꯒ ꯏꯆꯥ ꯅꯨꯄꯤ ꯑꯃꯈꯛꯇꯪꯒ ꯄꯣꯛꯆꯕꯁꯤꯗ ꯑꯁꯨꯛ ꯋꯥꯔꯁꯤꯅꯗꯤ ꯃꯔꯤ ꯃꯉꯥꯒ ꯄꯣꯛꯑꯝꯃꯒꯗꯤ ꯀꯝꯗꯧꯅꯤ? ꯏꯆꯥ ꯅꯨꯄꯤ ꯂꯥꯡꯂꯦꯟꯗꯨꯁꯨꯅꯦ ꯎꯗꯕ ꯀꯨꯏꯔꯦ꯫ ꯃꯋꯥ ꯃꯄꯥꯎꯁꯨ ꯇꯥꯗꯕ ꯐꯅ ꯀꯨꯏꯔꯦ꯫ ꯍꯟꯗꯛꯇꯤ ꯀꯝꯗꯧꯔꯕꯅꯣ ꯈꯪꯗꯦ, ꯐꯣꯟ ꯐꯥꯎꯕꯅꯦ ꯁꯨꯡꯇꯧ ꯍꯦꯛ ꯇꯧꯔꯛꯈꯤꯗ꯭ꯔꯦ꯫ ꯁꯤꯗ ꯃꯃꯥ ꯃꯄꯥ ꯂꯩꯍꯧꯔꯤꯀꯥꯁꯦ ꯂꯣꯏ ꯀꯥꯎꯈ꯭ꯔ ꯃꯥꯅꯦ꯫ ꯌꯥꯝ ꯅꯨꯡꯉꯥꯏꯈ꯭ꯔ ꯃꯥꯅꯦ ꯃꯣꯏ꯫ ꯑꯁ, ꯏꯃꯥ, ꯇꯣ ꯀꯩꯗꯧꯔꯒꯦ? ꯑꯩ ꯍꯌꯦꯡ ꯃꯈꯩ ꯊꯦꯡꯅ ꯍꯟꯖꯤꯟꯖꯔꯛꯑꯔꯣꯏ꯫ ꯑꯩꯁꯨ ꯊꯕꯛ ꯈꯔ ꯇꯧꯁꯤꯔꯥꯅ ꯈꯟꯗꯅ ꯏꯃꯥꯟꯅꯕꯁꯤꯡꯒ ꯃꯤꯇꯤꯡ ꯑꯃ ꯇꯧꯔꯨꯕꯅꯦ꯫ ꯑꯗꯨꯗ ꯊꯦꯡꯗꯣꯛꯈꯤꯕꯅꯦꯕ꯫ ꯀꯌꯥꯗ ꯍꯩꯔꯤꯕ ꯃꯆꯤꯟꯅꯣꯅꯦ ꯁꯤ? ꯑꯗꯨꯒꯅꯦ ꯏꯃꯥ, ꯏꯆꯦꯒ ꯏꯕꯥꯏꯒꯁꯨꯅꯦ ꯏꯟꯗꯤꯌꯥꯟ ꯏꯟꯁꯇꯤꯇ꯭ꯌꯨꯠ ꯑꯣꯐ ꯁꯥꯏꯟꯁ, ꯕꯦꯡꯒ꯭ꯂꯣꯔꯗ ꯄꯣꯁ ꯑꯆꯧꯕ ꯑꯃꯃꯝ ꯄꯥꯏꯗꯨꯅꯅꯦ ꯊꯕꯛ ꯇꯧꯔꯕꯅꯤꯅꯅꯦ, ꯃꯈꯣꯏꯁꯨ ꯁꯪꯗꯗꯅ ꯇꯧꯕ ꯑꯣꯏꯔꯝꯒꯅꯦꯕ꯫ ꯍꯌꯦꯡ ꯀꯣꯛ ꯐꯣꯟ ꯇꯧꯔꯒ ꯌꯥꯕꯗꯨꯕꯨ꯫ ꯆꯥꯛꯁꯨ ꯂꯥꯝꯕꯅ ꯂꯣꯏꯔꯦ꯫ ꯕꯕꯥ, ꯆꯥꯛ ꯆꯥꯔꯕꯣ? ꯆꯥꯗ꯭ꯔꯤ, ꯆꯥꯗ꯭ꯔꯤ꯫ ꯅꯪ ꯂꯥꯛꯑꯒ ꯆꯥꯃꯤꯟꯅꯁꯤ ꯍꯥꯏꯗꯨꯅ ꯉꯁꯥꯏꯗꯒꯤ ꯉꯥꯏꯗꯨꯅ ꯂꯩꯔꯤꯕꯅꯤꯅꯦ꯫ ꯂꯥꯛꯑꯣ, ꯂꯥꯛꯑꯣ, ꯂꯥꯛꯑꯣ꯫ ꯆꯥꯛꯇꯨ ꯆꯥꯔꯨꯔꯁꯤ ꯂꯥꯛꯑꯣ꯫ ꯃꯣꯏ ꯕꯥꯁꯨ ꯂꯥꯛꯄꯤꯔꯣ꯫ ꯍꯣꯏ, ꯍꯣꯏ, ꯍꯣꯏ꯫ ꯆꯥꯊꯣꯛꯂꯁꯤ, ꯆꯥꯊꯣꯛꯂꯁꯤ꯫ ꯇꯥꯃꯣ, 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 ꯁꯦ, ꯇꯥꯔꯕ꯭ꯔꯣ? ꯃꯤꯠ ꯁꯤꯡꯉꯨ ꯍꯥꯏꯕ꯫ ꯁꯦ, ꯍꯧꯒꯠꯂꯣ, ꯍꯧꯒꯠꯂꯣ ꯍꯥꯏꯕ, ꯇꯥꯃꯣ꯫ ꯍꯩꯃꯥ꯫ ꯅꯪ ꯉꯥꯏꯍꯥꯛꯇ ꯂꯥꯡꯈꯤꯗꯨ ꯀꯩꯗꯧꯒꯦ ꯅꯪꯕꯣ? ꯉꯥꯏꯍꯥꯛꯇꯪꯒ ꯇꯨꯝꯈꯤꯒꯦ ꯑꯩ, ꯇꯨꯝꯁꯤꯠ ꯐꯥꯗ꯭ꯔꯦꯕ꯫ ꯑꯁ, ꯉꯜꯂꯤꯉꯩꯁꯤꯗꯅꯦ, ꯂꯣꯟꯗ ꯉꯥꯏꯍꯥꯛꯇꯪ ꯀꯣꯏꯆꯠ ꯆꯠꯇꯨꯅ ꯑꯁꯦꯡꯕ ꯅꯨꯡꯁꯤꯠ ꯅꯨꯡꯁꯥ ꯃꯔꯛꯇ ꯏꯁꯥꯁꯦ ꯉꯥꯏꯍꯥꯛꯇꯪ ꯑꯣꯏꯔꯕꯁꯨ ꯇꯦꯛꯈꯠꯍꯜꯂꯨꯁꯦ ꯍꯥꯏꯕ꯫ ꯁꯦ, ꯍꯧꯒꯠꯂꯣ ꯍꯥꯏꯕ꯫ ꯑꯗꯣ ꯉꯁꯤꯗꯤ ꯅꯪ ꯅꯇꯣꯝꯗ ꯑꯗꯨꯝ ꯆꯠꯂꯨꯔꯣ ꯌꯥꯔꯦ꯫ ꯑꯩ ꯑꯝꯇ ꯇꯨꯝꯍꯧꯈꯤꯒꯦꯃꯤ ꯅꯪꯕꯣ꯫ ꯉꯥꯏꯍꯥꯛ ꯂꯩꯔꯗꯤ ꯊꯕꯛ ꯀꯥꯕ ꯃꯇꯝ ꯑꯣꯏꯁꯤꯜꯂꯛꯑꯅꯤ꯫ ꯑꯁ, ꯑꯗꯨꯝ ꯇꯨꯝꯁꯤꯟꯗꯨꯅ ꯂꯩꯔꯕꯗꯤ ꯍꯛꯆꯥꯡꯁꯨ ꯐꯔꯔꯣꯏꯕ, ꯕꯨꯙꯤ ꯂꯧꯁꯤꯡꯒ ꯂꯣꯏ ꯐꯛꯆꯜꯂꯅꯤ꯫ ꯁꯦ, ꯁꯦ ꯍꯧꯒꯠꯂꯣ ꯍꯥꯏꯕ ꯇꯥꯃꯣ, ꯍꯧꯒꯠꯂꯣ꯫ ꯃꯁꯦ ꯑꯩꯅ ꯍꯦꯛ ꯆꯤꯡꯈꯠꯇ꯭ꯔꯤꯕ ꯍꯧꯒꯠꯂꯣꯏꯗꯕꯅꯤ꯫ ꯈꯪꯉꯤꯗꯅ ꯍꯧꯖꯤꯛ꯫ ꯁꯦ, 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 ꯁꯦ꯫ ꯉꯥꯏꯈꯣ ꯍꯥꯏꯕꯅꯦ, ꯂꯥꯡꯂꯦꯟꯁꯅꯥ꯫ ꯑꯁ, ꯈꯨꯠꯀꯁꯦ ꯂꯣꯏ ꯇꯦꯛꯄ ꯇꯥꯔꯦ ꯅꯪ꯫ ꯑꯝꯇ ꯉꯥꯏꯈꯣ ꯍꯥꯏꯕꯅꯦ, ꯑꯩ ꯁꯥꯎꯔꯒꯦ꯫ ꯑꯁ, ꯑꯩ꯫ ꯑꯗꯨꯗꯤ ꯀꯣꯛ ꯍꯧꯒꯠꯂꯣꯗꯅ꯫ ꯁꯦ, ꯍꯧꯒꯠꯂꯣꯕꯁꯦ꯫ ꯑꯁ, ꯍꯧꯒꯠꯂꯦ, ꯍꯧꯒꯠꯂꯦ ꯃꯁꯤꯗꯤ꯫ ꯀꯗꯥꯏ ꯂꯩꯈ꯭ꯔꯦ ꯈꯣꯡꯎꯞꯇꯨꯗꯤ? ꯂꯥꯛꯑꯣ, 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 ꯆꯠꯁꯤ ꯂꯥꯛꯑꯣ꯫ ꯂꯣꯟꯗ ꯀꯣꯏꯆꯠ ꯆꯠꯇꯨꯅ ꯅꯪ ꯁꯥꯟꯅꯔꯨꯁꯦ ꯍꯥꯏꯕ ꯅꯠꯇ꯭ꯔꯣ? ꯍꯣꯏꯕ꯫ ꯂꯥꯛꯑꯣ, ꯆꯠꯁꯤ ꯂꯥꯛꯑꯣ꯫ ꯆꯠꯂꯁꯤ꯫ ꯉꯥꯏꯍꯥꯛ ꯂꯩꯔꯗꯤ ꯍꯧꯔꯥ ꯒꯥꯔꯤ ꯃꯌꯥꯝꯅ ꯁꯣꯔꯣꯛꯀꯁꯦ ꯀ꯭ꯔꯤꯛ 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 ꯏꯟꯅꯔꯛꯂꯗꯣꯔꯤꯅꯤ꯫ ꯒꯥꯔꯤꯁꯤꯡꯗꯒꯤ ꯊꯥꯗꯣꯔꯛꯄ ꯐꯠꯇ꯭ꯔꯕ ꯍꯨ ꯆꯦꯜꯂꯕ ꯒ꯭ꯌꯥꯁꯁꯤꯡꯅꯅꯦ, ꯑꯦꯠꯃꯣꯁꯐꯤꯌꯔ ꯑꯁꯤꯗ ꯑꯉꯛꯄ ꯐꯪꯅ ꯊꯥꯗꯣꯔꯛꯀꯅꯤ꯫ ꯑꯗꯣ ꯑꯇꯩꯗꯩ ꯅꯠꯇꯦ, ꯃꯤꯁꯤꯡ ꯍꯦꯟꯒꯠꯂꯛꯄ꯫ ꯌꯦꯡꯉꯣ, ꯁꯍꯔꯁꯤꯗꯩꯁꯤꯗ ꯃꯐꯝ ꯀꯌꯥꯗꯒꯤ ꯂꯥꯛꯇꯨꯅ ꯂꯩꯔꯤꯕ ꯃꯤꯒꯤ ꯃꯤꯁꯤꯡꯁꯦ ꯁꯨꯝ ꯁꯨꯝ ꯅꯣꯡꯃ ꯅꯣꯡꯃ ꯍꯦꯟꯒꯠꯂꯛꯄ꯫ ꯑꯗꯒꯤ ꯂꯩꯅꯅꯕ ꯌꯨꯝ ꯀꯩ, ꯏꯟꯗꯁꯇ꯭ꯔꯤ, ꯁ꯭ꯀꯨꯜ, ꯑꯗꯒꯤ ꯍꯣꯁꯄꯤꯇꯥꯜꯒꯤ ꯃꯁꯤꯡꯁꯤꯡꯁꯤꯅꯅꯦ, ꯚꯥꯔꯤ ꯑꯃ ꯍꯦꯟꯒꯠꯂꯛꯄ꯫ ꯇꯥꯃꯣ, ꯑꯩꯈꯣꯏꯅ ꯕꯦꯡꯒ꯭ꯂꯣꯔꯁꯤꯗ ꯊꯕꯛ ꯇꯧꯗ꯭ꯔꯤꯉꯩ ꯃꯃꯥꯡ, ꯆꯍꯤ 5ꯃꯨꯛꯀꯤ ꯃꯇꯝꯗ ꯑꯣꯏꯔꯝꯕ ꯕꯦꯡꯒ꯭ꯂꯣꯔ ꯁꯤꯇꯤꯒꯤ ꯃꯑꯣꯡ ꯃꯇꯧ ꯑꯗꯨꯒꯗꯤ ꯍꯧꯖꯤꯛꯀꯗꯤ ꯌꯥꯝ ꯈꯦꯠꯅꯔꯦꯀꯣ꯫ ꯌꯥꯝ ꯈꯦꯠꯅꯔꯦꯍꯦ꯫ ꯑꯗꯨꯒꯤ ꯍꯥꯏꯔꯨꯔꯗꯤ ꯒꯥꯔꯤ ꯃꯁꯤꯡ ꯈꯪꯍꯦꯟ ꯍꯦꯟꯒꯠꯂꯛꯄꯅ ꯃꯔꯝ ꯑꯣꯏꯔꯒ ꯒꯥꯔꯤꯁꯤꯡꯁꯤꯗꯒꯤ ꯊꯥꯗꯣꯔꯛꯄ ꯍꯥꯏꯗ꯭ꯔꯣꯀꯥꯔꯕꯣꯟ, ꯑꯗꯒꯤ ꯅꯥꯏꯇ꯭ꯔꯣꯖꯦꯟ ꯑꯣꯛꯁꯥꯏꯗ, ꯀꯥꯔꯕꯣꯟ ꯃꯣꯅꯣꯑꯣꯛꯁꯥꯏꯗ, ꯑꯗꯒꯤ ꯁꯜꯐꯔ ꯗꯥꯏꯑꯣꯛꯁꯥꯏꯗ, ꯀꯥꯔꯕꯣꯟ ꯗꯥꯏꯑꯣꯛꯁꯥꯏꯗ, ꯋꯥꯇꯔ ꯚꯦꯄꯔꯅꯆꯤꯡꯕ ꯒ꯭ꯔꯤꯟ ꯍꯥꯎꯁ ꯒ꯭ꯌꯥꯁꯁꯤꯡ ꯑꯁꯤꯅꯅꯦ, ꯑꯦꯠꯃꯣꯁꯐꯤꯌꯔꯁꯤꯗ ꯇꯤꯟꯁꯤꯟꯈꯤꯗꯨꯅ ꯑꯦꯌꯔ ꯄꯣꯂꯨꯁꯟ ꯊꯣꯛꯍꯟꯕꯗ ꯅꯠꯇꯅ ꯒ꯭ꯂꯣꯕꯦꯜ ꯋꯥꯔꯃꯤꯡꯁꯨ ꯊꯣꯛꯍꯜꯂꯤꯕꯅꯤ꯫ ꯁꯤ ꯃꯔꯝꯁꯤꯗꯒꯤꯅꯤ ꯀ꯭ꯂꯥꯏꯃꯦꯠ ꯆꯦꯟꯖ ꯑꯅ ꯑꯣꯏꯔꯛꯏꯁꯦ꯫ ꯌꯥꯔꯦꯁꯦ, ꯇꯣꯛꯑꯁꯦ, ꯃꯁꯤ ꯋꯥꯁꯦ ꯇꯣꯛꯑꯁꯦ꯫ ꯑꯩꯈꯣꯏꯅꯤ ꯁꯤꯗ ꯑꯩꯈꯣꯏꯅꯤꯅ ꯈꯟꯅꯔꯒ ꯀꯩꯁꯨ ꯁꯣꯂꯨꯁꯟ ꯄꯨꯔꯛꯄ ꯉꯝꯃꯣꯏ꯫ ꯑꯗꯨꯕꯨꯗꯤ ꯆꯨꯝꯃꯤꯗ꯫ ꯃꯌꯥꯝ ꯑꯃ ꯄꯨꯂꯞ ꯄꯨꯟꯁꯤꯜꯂꯒ ꯒ꯭ꯌꯥꯟ ꯇꯥꯃꯤꯟꯅꯗꯨꯅ ꯍꯣꯠꯅꯃꯤꯟꯅꯕ ꯑꯃ ꯆꯪꯉꯦꯕ꯫ ꯉꯥꯏꯈꯣꯅꯦ, ꯋꯥꯔꯤꯁꯨ ꯋꯥꯔꯤꯅꯤ꯫ ꯑꯩꯈꯣꯏꯕꯨ ꯏꯃꯥꯒ ꯕꯕꯥꯒꯗꯨ ꯍꯟꯗꯛꯇꯤ ꯐꯣꯟ ꯐꯥꯎ ꯇꯧꯗꯅ ꯀꯔꯝꯍꯥꯏꯅ ꯇꯧꯔꯤ ꯀꯥꯏꯁꯦ ꯍꯪꯕꯤꯗ꯭ꯔꯦꯅꯦ꯫ ꯐꯣꯟꯗꯨꯕꯨ ꯑꯃꯨꯛꯇꯕꯨ ꯇꯧꯈꯤꯒꯦꯅꯦ ꯅꯤꯡꯁꯤꯡꯉꯤꯉꯩꯗ꯫ ꯍꯣꯏꯅꯦ꯫ ꯀꯨꯏꯔꯦ ꯑꯩꯁꯨ ꯐꯣꯟ ꯇꯧꯗꯕ꯫ ꯏꯃꯥꯅ ꯁꯣꯏꯗꯅ ꯋꯥꯔꯧꯔꯝꯂꯅꯤ꯫ ꯇꯥꯃꯣ, ꯐꯣꯟꯗꯨ ꯗꯥꯏꯜ ꯑꯝꯇ ꯇꯧꯕꯤꯌꯨꯅꯦ꯫ ꯑꯗꯨꯗꯤ ꯏꯃꯥꯗ ꯑꯣꯏꯅ ꯍꯦꯛꯇ ꯇꯧꯔꯒꯦꯅꯦꯀꯣ꯫ ꯍꯜꯂꯣ꯫ ꯏꯃꯥ꯫ ꯏꯕꯨꯡꯉꯣ꯫ ꯏꯃꯥ꯫ ꯅꯣꯏꯕꯨ ꯀꯩꯗꯧꯔꯒꯦ? ꯑꯩꯈꯣꯏꯒꯁꯤꯕꯨ ꯑꯃꯠꯇ ꯅꯤꯡꯁꯤꯡꯗ꯭ꯔꯕ꯭ꯔꯣ ꯅꯣꯏꯕꯨ? ꯏꯃꯥꯁꯨꯅꯦ, ꯅꯣꯏ ꯐꯣꯟ ꯇꯧꯃꯜꯂꯛꯇꯕꯗꯨꯗ ꯐꯣꯟ ꯇꯧꯒꯦ ꯍꯥꯏꯗꯅ ꯈꯟꯗꯅ ꯂꯩꯔꯝꯃꯤꯅꯦ꯫ ꯂꯥꯡꯂꯦꯟꯁꯅꯥꯗꯤ? ꯑꯩꯈꯣꯏꯁꯨ ꯊꯕꯛ ꯑꯃꯃꯨꯛ ꯇꯧ, ꯑꯃꯃꯨꯛ ꯇꯧ, ꯇꯥꯟꯖꯥꯗꯣ ꯑꯃ ꯆꯥꯗꯗꯨꯅ ꯍꯟꯗꯛꯁꯦ ꯐꯣꯟ ꯀꯌꯥ ꯇꯧꯕ ꯉꯝꯖꯍꯧꯗ꯭ꯔꯦ, ꯏꯃꯥ꯫ ꯅꯄꯥꯅꯁꯨꯅꯦ, ꯅꯣꯏꯕꯨꯇ ꯁꯣꯟꯗꯨꯅ ꯂꯩꯔꯕꯅꯤꯀꯣ꯫ ꯉꯥꯏꯈꯣ, ꯂꯥꯡꯂꯦꯟꯁꯅꯥꯗꯨ ꯐꯣꯟꯗꯣ ꯑꯃꯨꯛꯇ ꯄꯥꯏꯍꯜꯂꯛꯎꯗꯅ꯫ ꯍꯣꯏ, ꯍꯣꯏ, ꯏꯃꯥ꯫ ꯁꯦ, ꯏꯃꯥꯅ ꯅꯪ ꯐꯣꯟ ꯑꯝꯇ ꯄꯥꯏꯔꯛꯑꯣꯌꯦ, ꯁꯤ ꯑꯝꯇ ꯄꯥꯏꯌꯨꯁꯦ꯫ ꯍꯣꯏ, ꯍꯣꯏ꯫ ꯍꯜꯂꯣ? ꯏꯃꯥ? ꯍꯥꯎꯅꯦ꯫ ꯏꯃꯥ ꯍꯣꯏ, ꯕꯕꯥ ꯍꯣꯏ ꯑꯅꯥ ꯑꯌꯦꯛ ꯌꯥꯎꯗꯦꯀꯣ? ꯑꯩꯈꯣꯏꯒꯤ ꯇꯣꯝꯄꯣꯛꯇꯤ ꯀꯩꯗꯧꯔꯤꯒꯦ, ꯏꯃꯥ? ꯑꯅꯥ ꯑꯌꯦꯛꯄꯨꯗꯤ ꯌꯥꯎꯗꯤꯌꯦ꯫ ꯑꯗꯨ ꯏꯕꯦꯝꯃ꯫ ꯏꯃꯥ꯫ ꯅꯣꯏꯕꯨ ꯈꯔ ꯈꯤꯇꯤ ꯍꯥꯛꯃꯜꯂꯦꯀꯣ꯫ ꯅꯣꯏꯅ ꯊꯣꯛꯄꯅꯦ ꯄꯪꯂꯩꯗ ꯍꯦꯛ ꯂꯩꯊꯣꯛꯄ ꯉꯝꯃꯦꯕ ꯅꯣꯏꯀꯣ꯫ ꯍꯩꯃꯥ, ꯏꯃꯥ, ꯅꯤꯡꯁꯤꯡꯗꯕ ꯈꯟꯗꯕ ꯅꯠꯇꯤꯌꯦ꯫ ꯍꯟꯗꯛꯇꯣ ꯊꯕꯛ ꯈꯔ ꯆꯤꯟꯕ ꯑꯗꯨꯗꯅꯦ, ꯃꯦꯟ ꯇꯥꯅ ꯐꯖꯅ ꯐꯣꯟ ꯇꯧꯅꯕ ꯃꯇꯝ ꯐꯪꯗꯗꯨꯅ ꯇꯧꯕꯅꯦꯕ꯫ ꯑꯩꯈꯣꯏ ꯕꯕꯥꯒ ꯇꯣꯝꯄꯣꯛꯀꯕꯨ ꯂꯩꯕ꯭ꯔꯣ, ꯏꯃꯥ? ꯅꯄꯥꯗꯤ ꯋꯥꯀꯤꯡ ꯆꯠꯈꯤꯕꯗꯒꯤ ꯍꯜꯂꯛꯇ꯭ꯔꯤ꯫ ꯇꯣꯝꯄꯣꯛꯁꯨꯅꯦ ꯍꯧꯖꯤꯛꯇ ꯂꯩꯔꯝꯕꯅꯤ, ꯀꯗꯣꯝꯗ ꯑꯃꯨꯛ ꯆꯠꯈ꯭ꯔꯕꯅꯣ ꯈꯪꯍꯧꯗ꯭ꯔꯦ꯫ ꯑꯗꯣ ꯏꯕꯦꯝꯃ꯫ ꯏꯃꯥ꯫ ꯅꯣꯏꯕꯨ ꯌꯨꯝꯗ ꯊꯣꯛꯂꯛꯇꯕ ꯆꯍꯤ 4ꯃꯨꯛꯁꯨ ꯁꯨꯖꯤꯜꯂꯛꯑꯦ꯫ ꯍꯟꯗꯛꯁꯤ ꯆꯤꯡꯂꯦꯝꯕ ꯅꯕꯥꯅꯤꯅꯦ ꯊꯣꯛꯂꯛꯇꯕ ꯌꯥꯔꯔꯣꯏꯀꯣ꯫ ꯅꯧꯄꯥ ꯅꯨꯄꯥ ꯇꯣꯝꯄꯣꯛꯀꯤꯅꯦ ꯊꯕꯛꯀꯤ ꯃꯔꯝꯗ ꯈꯟꯅꯒꯗꯕ ꯇꯥꯟꯅꯒꯗꯕ ꯌꯥꯝ ꯂꯩꯔꯦ ꯏꯕꯦꯝꯃ꯫ ꯑꯩꯈꯣꯏ ꯈꯛꯇꯅꯗꯤ ꯋꯥꯔꯦꯞꯇꯨ ꯂꯧꯕ ꯉꯝꯗ꯭ꯔꯦ꯫ ꯑꯗꯨꯅ ꯅꯕꯥꯅꯤ ꯌꯥꯝ ꯊꯨꯅ ꯌꯨꯝꯗ ꯑꯃꯨꯛꯇ ꯊꯣꯔꯛꯎꯀꯣ꯫ ꯍꯣꯏ, ꯍꯣꯏ, ꯍꯣꯏ꯫ ꯏꯃꯥ, ꯑꯩꯈꯣꯏ ꯂꯥꯛꯂꯒꯅꯦ ꯄꯨꯝꯅꯃꯛ ꯇꯥꯟꯅꯔꯁꯦꯕ꯫ ꯑꯗꯨꯗꯤ ꯏꯃꯥ, ꯊꯝꯃꯒꯦꯀꯣ꯫ ꯊꯝꯃꯣꯅꯦ, ꯊꯝꯃꯣꯅꯦ꯫ ꯀꯩꯅꯣ ꯋꯥꯀꯤꯡ ꯆꯠꯄꯕꯨ ꯑꯁꯨꯛ ꯌꯥꯝ ꯊꯦꯡꯕꯤꯔꯛꯏꯁꯤꯕꯣ? ꯀꯩꯗꯧꯔꯦ ꯑꯃꯨꯛ ꯃꯨꯔꯨꯝ ꯃꯨꯔꯨꯝ ꯁꯣꯜꯂꯒ ꯆꯪꯕꯤꯔꯛꯏꯗꯨꯅ? ꯀꯩꯁꯨ ꯅꯠꯇꯦꯗ꯫ ꯋꯥꯀꯤꯡ ꯍꯜꯂꯛꯄꯗꯅꯦ, ꯕꯖꯥꯔꯒꯤ ꯄꯣꯠꯂꯛ ꯐꯥꯎꯗꯨꯅ ꯍꯦꯛ ꯍꯜꯂꯛꯄ꯫ ꯕꯖꯥꯔꯗꯨꯗ ꯇꯧꯍꯧꯔꯤꯕ ꯃꯌꯥꯝꯗꯣ ꯁꯨꯝ ꯈꯜꯂꯨꯕꯅꯤꯗ꯫ ꯁꯦ, ꯁꯦ, ꯁꯦ꯫ ꯀꯔꯤꯅꯣ ꯑꯗꯨꯕꯣ? ꯀꯔꯤ ꯀꯔꯤꯅꯣ ꯑꯎ ꯑꯎꯕ ꯑꯦꯟꯁꯥꯡ ꯅꯥꯄꯤ ꯄꯪꯂꯩ ꯍꯦꯛ ꯂꯩꯁꯤꯜꯂꯛꯄꯅꯤꯗ꯫ ꯑꯩꯈꯣꯏꯒꯤꯗꯤ ꯅꯣꯡꯃ ꯍꯦꯛ ꯂꯩꯍꯧꯗꯕꯗ ꯅꯤꯅꯤ ꯁꯨꯕꯗꯗꯤ ꯆꯥꯅꯤꯡꯉꯥꯏ ꯑꯃꯠꯇ ꯍꯦꯛ ꯂꯩꯇꯦꯗꯣ꯫ ꯑꯩꯈꯣꯏꯅ ꯂꯩꯔꯤꯕ ꯃꯐꯝꯁꯤꯗꯤ ꯁꯍꯔ ꯍꯦꯛ ꯃꯌꯣꯜꯅꯤ꯫ ꯑꯗꯨꯕꯨꯗꯤ ꯃꯌꯣꯟꯅꯤꯅꯦ꯫ ꯕꯖꯥꯔ ꯃꯌꯥꯅꯤ꯫ ꯑꯦꯟꯁꯥꯡ ꯅꯥꯄꯤ ꯊꯥꯐꯝꯗꯤ ꯂꯥꯏꯔꯗꯅ ꯌꯨꯝꯅ ꯀ꯭ꯔꯤꯛ ꯀ꯭ꯔꯤꯛ ꯏꯟꯅꯕ ꯃꯐꯝꯅꯤꯗꯣ꯫ ꯑꯗꯣ ꯃꯣꯏ ꯕꯕꯥ, ꯑꯩꯈꯣꯏꯒꯤ ꯂꯣꯌꯥꯂꯝꯒꯤ ꯏꯪꯈꯣꯜꯗꯨꯗ ꯏꯪꯅ ꯆꯤꯛꯅ ꯂꯩꯔꯨꯁꯤ ꯍꯥꯏꯕꯁꯨꯅꯦ, ꯅꯪꯅ ꯍꯦꯛ ꯌꯥꯕꯤꯗꯦꯗꯣ꯫ ꯏꯪꯈꯣꯜꯗꯨꯒ ꯍꯦꯛ ꯇꯥꯏꯅꯅ ꯑꯩꯈꯣꯏꯒꯤ ꯂꯧꯐꯝꯁꯨ ꯑꯗꯨꯝ ꯃꯔꯩꯔꯦ꯫ ꯃꯗꯨꯗ ꯇꯧꯕ ꯌꯥꯕ ꯀꯩ ꯀꯩꯅꯣ ꯈꯔ ꯌꯦꯡꯉꯨꯔꯁꯤ ꯍꯥꯏꯕꯅꯤ ꯅꯪꯕꯣ꯫ ꯈꯪꯗ꯭ꯔꯦꯗ, ꯃꯃꯥ꯫ ꯏꯃꯥ, ꯕꯕꯥ, ꯉꯁꯤꯗꯤ ꯑꯩ ꯀꯩꯅꯣꯝꯃꯇ ꯍꯥꯏꯒꯦ꯫ ꯌꯥꯗ ꯌꯥꯔꯣꯏ ꯍꯥꯏꯁꯤꯅꯤꯀꯣ꯫ ꯍꯣꯏ, ꯀꯩꯅꯣꯅꯦ ꯏꯕꯨꯡꯉꯣ? ꯅꯪꯅ ꯍꯧꯖꯤꯛ ꯍꯣꯕꯦ ꯍꯣꯕꯦ ꯅꯪꯍꯧꯔꯔꯣꯏ ꯃꯇꯥꯒꯨꯝ ꯆꯪꯂꯛꯂꯒ ꯀꯔꯤꯅꯣꯃ ꯍꯥꯏꯒꯦ, ꯌꯥꯗꯕ ꯌꯥꯔꯣꯏ ꯍꯥꯏꯔꯤꯁꯤꯕꯣ? ꯀꯔꯤ ꯋꯥꯅꯣꯅꯦ ꯅꯪꯅ ꯍꯥꯏꯅꯤꯡꯂꯤꯕꯕꯣ? ꯌꯥꯒꯗꯕ ꯋꯥ ꯑꯣꯏꯔꯒꯅ ꯌꯥꯔꯦ, ꯌꯥꯔꯣꯏꯗꯕ ꯋꯥ ꯑꯣꯏꯔꯒꯅ ꯍꯦꯛ ꯌꯥꯗ꯭ꯔꯦꯗꯅ꯫ ꯀꯩꯅꯣ ꯅꯪꯅ ꯍꯥꯏꯅꯤꯡꯉꯤꯕꯕꯣ? ꯀꯣꯛ ꯍꯦꯛ ꯍꯥꯏꯔꯣꯗꯅ꯫ ꯏꯃꯥ, ꯕꯕꯥ, ꯑꯩ ꯊꯕꯛ ꯑꯃꯠꯇ ꯇꯧꯗꯅ ꯁꯨꯝ ꯀꯣꯏꯉꯥꯎꯅꯗꯨꯅ ꯂꯩꯕꯁꯦ ꯅꯨꯡꯉꯥꯏꯔꯛꯇ꯭ꯔꯦꯕ꯫ ꯑꯗꯨꯅ ꯑꯩꯁꯨ ꯑꯩꯅ ꯇꯧꯕ ꯌꯥꯕ ꯊꯕꯛ ꯇꯧꯒꯦꯅ ꯍꯥꯏꯕꯅꯤꯗ꯫ ꯑꯦ, ꯑꯗꯨꯗꯤ ꯌꯥꯝꯅ ꯐꯕ ꯋꯥꯅꯤꯅꯦ꯫ ꯏꯆꯥ ꯇꯣꯝꯄꯣꯛ ꯒ꯭ꯌꯥꯟ ꯇꯥꯔꯛꯂꯦ꯫ ꯏꯄꯥ ꯅꯨꯡꯉꯥꯏꯔꯦ, ꯏꯄꯥ ꯅꯨꯡꯉꯥꯏꯔꯦ꯫ ꯏꯆꯥꯗꯤ ꯁꯔꯀꯥꯔꯒꯤ ꯊꯕꯛ ꯇꯧꯔꯣꯏ ꯍꯥꯏꯗꯅ ꯁꯤꯈꯥꯡ ꯈꯥꯡꯗꯨꯅ ꯁꯨꯛ ꯀꯨꯏꯕꯁꯦ ꯂꯩꯔꯛꯄꯅꯤ꯫ ꯉꯥꯏꯈꯣ, ꯉꯥꯏꯈꯣ, ꯉꯥꯏꯈꯣ꯫ ꯀꯔꯤ ꯊꯕꯛꯅꯣꯅꯦ ꯅꯪꯅ ꯇꯧꯒꯦ ꯍꯥꯏꯔꯤꯕꯣ? ꯏꯃꯥ, ꯑꯩꯈꯣꯏꯒꯤ ꯂꯣꯌꯥꯂꯝꯗ ꯂꯩꯔꯤꯕ ꯏꯪꯈꯣꯜꯒ ꯂꯧꯒ ꯄꯨꯂꯞ ꯄꯨꯟꯁꯤꯜꯂꯒ ꯂꯧ ꯄꯔꯤ ꯀꯌꯥꯃꯨꯛꯇꯤ ꯑꯣꯏꯔꯝꯒꯅꯤ? ꯉꯥꯏꯈꯣꯅꯦ, ꯑꯗꯨꯕꯨ ꯏꯃꯥꯕꯨ ꯆꯞ ꯆꯥꯕꯗꯤ ꯈꯪꯗ꯭ꯔꯦꯅꯦ꯫ ꯃꯗꯨ ꯂꯧ ꯄꯔꯤ 15ꯃꯨꯛ꯫ ꯃꯣꯏ ꯕꯕꯥ, ꯃꯗꯨꯕꯨ ꯂꯧ ꯄꯔꯤ 15ꯃꯨꯛ ꯑꯣꯏꯔꯝꯒꯗ꯭ꯔꯣ? ꯑꯗꯨꯃꯨꯛꯇꯤ ꯑꯣꯏꯔꯝꯒꯅꯤ ꯈꯜꯂꯤ꯫ ꯐꯖꯅ ꯑꯣꯟꯊꯣꯛꯂꯒ ꯆꯞ ꯆꯥꯕꯗꯨꯗꯤ ꯈꯪꯒꯅꯤ꯫ ꯉꯥꯏꯈꯣꯅꯦ, ꯑꯗꯨꯕꯨ ꯀꯔꯤꯒꯤꯅꯣ ꯅꯪꯅ ꯏꯪꯈꯣꯜꯒꯤ ꯃꯔꯝꯗ ꯍꯪꯂꯤꯕꯕꯣ? ꯕꯕꯥ, ꯑꯩꯈꯣꯏꯒꯤ ꯂꯧꯐꯝꯗꯨꯗꯅꯦ, ꯕꯤꯒ ꯐꯥꯔꯝ ꯑꯃ ꯇꯧꯔꯁꯦ꯫ ꯍꯥ? ꯍꯧꯖꯤꯛ ꯍꯧꯖꯤꯛ ꯑꯩꯈꯣꯏꯒꯤ ꯂꯝꯗꯝ ꯑꯁꯤꯗ ꯆꯥꯎꯔ ꯆꯥꯎꯔꯕ ꯌꯨꯝ ꯀꯩ ꯃꯌꯥꯝ ꯑꯃ ꯁꯥꯟꯅꯔꯛꯄꯅ ꯃꯔꯝ ꯑꯣꯏꯔꯒꯅꯦ, ꯆꯦꯛꯀꯤ ꯗꯔꯀꯥꯔꯁꯨ ꯌꯥꯝꯅ ꯍꯦꯟꯅ ꯂꯩꯔꯛꯑꯕꯅꯦ꯫ ꯑꯗꯨꯅ ꯆꯦꯛꯀꯣꯟ ꯐꯖꯅ ꯇꯧꯔꯕꯗꯤ ꯄꯩꯁꯥꯁꯨ ꯌꯥꯝꯅ ꯐꯪꯒꯅꯤ, ꯆꯦꯛꯀꯤ ꯑꯋꯥꯠꯄꯁꯨ ꯃꯦꯟꯈꯠꯄ ꯉꯝꯂꯅꯤ꯫ ꯑꯩꯈꯣꯏꯒꯤ ꯂꯧꯐꯝꯁꯤꯡ ꯑꯁꯦ ꯂꯧ ꯈꯔ ꯈꯔ ꯎꯅꯔꯒ ꯀꯥꯟꯅꯐꯝ ꯈꯪꯗꯅ ꯂꯩꯔꯤꯕꯁꯦ ꯀꯥꯟꯅꯕꯁꯨ ꯐꯪꯒꯗꯣꯏꯅꯦ, ꯕꯕꯥ꯫ ꯀꯩꯅꯣ ꯅꯪꯅ ꯍꯥꯏꯔꯤꯗꯨꯕꯣ? ꯍꯥ? ꯆꯦꯛꯀꯣꯟ ꯑꯃ ꯁꯦꯝꯒꯠ ꯁꯥꯒꯠꯄꯕꯨ ꯑꯔꯥꯏꯕ ꯊꯕꯛꯁꯨ ꯅꯠꯇꯅ꯫ ꯃꯗꯣ ꯇꯍꯥ ꯇꯍꯥ ꯍꯦꯛꯇ ꯇꯧꯕ ꯌꯥꯕ ꯊꯕꯛ ꯅꯠꯇꯦꯀꯣ꯫ ꯅꯆꯦꯒ ꯅꯕꯥꯏꯒꯁꯨꯅꯦ ꯌꯨꯝꯗ ꯊꯣꯔꯛꯀꯅꯤ ꯍꯥꯏꯕꯅꯤ꯫ ꯃꯣꯏ ꯂꯥꯛꯑꯒ ꯐꯖꯅ ꯃꯦꯟ ꯇꯥꯅ ꯑꯝꯇ ꯈꯟꯅꯈꯤꯁꯤꯀꯣ꯫ ꯏꯃꯥ, ꯑꯩꯅ ꯂꯣꯏꯅꯅꯦ ꯁꯤꯜ ꯂꯥꯡꯗꯨꯅ ꯂꯣꯏꯔꯕꯅꯦꯕ꯫ ꯕꯦꯡꯅꯁꯨꯅꯦ ꯂꯣꯟ ꯄꯤꯒꯦꯅ ꯍꯥꯏꯔꯤꯕꯅꯦꯕ꯫ ꯉꯥꯏꯈꯣ, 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 ꯏꯄꯥꯒꯤ ꯇꯣꯝꯄꯣꯛ꯫ ꯏꯆꯥꯅ ꯇꯧꯒꯦ ꯍꯥꯏꯔꯤꯕ ꯊꯕꯛ ꯑꯗꯨ ꯌꯥꯝꯅ ꯐꯩ꯫ ꯏꯄꯥ ꯄꯥꯝꯗꯦꯗꯤ ꯍꯥꯏꯗꯦꯀꯣ꯫ ꯑꯗꯨꯕꯨꯅꯦ ꯇꯣꯝꯄꯣꯛ, ꯑꯩꯈꯣꯏꯒꯤ ꯏꯔꯝꯗꯝꯁꯤꯗ ꯍꯥꯟꯅꯗꯒꯤ ꯆꯦꯛꯀꯣꯟ ꯃꯌꯥꯝ ꯑꯃ ꯂꯩꯔꯦ꯫ ꯆꯦꯛꯀꯣꯟꯁꯤꯡꯗꯒꯤ ꯊꯣꯛꯂꯛꯄ ꯐꯠꯇ꯭ꯔꯕ ꯒ꯭ꯌꯥꯁꯁꯤꯡ, ꯑꯃꯣꯠ ꯑꯀꯥꯏ, ꯎꯐꯨꯜ ꯋꯥꯏꯐꯨꯜꯁꯤꯡꯅ ꯑꯀꯣꯏꯕꯒꯤ ꯅꯨꯡꯁꯤꯠ ꯁꯦꯡꯍꯜꯂꯛꯇꯅꯕ ꯑꯃꯗꯤ ꯃꯅꯥꯛ ꯅꯛꯄꯗ ꯂꯩꯔꯤꯕ ꯃꯤꯑꯣꯏꯕꯁꯤꯡꯗ ꯂꯥꯏꯅꯥ ꯀꯌꯥ ꯊꯣꯛꯍꯜꯂꯛꯅꯕ ꯃꯔꯝ ꯑꯃꯁꯨ ꯑꯣꯏꯔꯤꯕꯅꯤꯗꯣ꯫ ꯏꯟꯚꯥꯏꯔꯣꯟꯃꯦꯟ ꯑꯃꯗꯤ ꯍ꯭ꯌꯨꯃꯦꯟ ꯍꯦꯜꯊꯇꯁꯨ ꯑꯀꯥꯏꯕ ꯊꯣꯛꯍꯟꯗꯕ ꯏꯀꯣ ꯐ꯭ꯔꯦꯟꯂꯤ ꯑꯣꯏꯕ ꯊꯕꯛ ꯀꯌꯥ ꯑꯃꯁꯨ ꯂꯩꯔꯤꯀꯣ꯫ ꯑꯗꯨꯅꯅꯦ, ꯅꯆꯦꯒ ꯅꯕꯥꯏꯒꯒꯤ ꯑꯄꯥꯝꯕꯁꯨ ꯈꯪꯗꯣꯛꯈꯤꯁꯤ꯫ ꯃꯈꯣꯏꯒꯁꯨ ꯐꯖꯅ ꯃꯦꯟ ꯇꯥꯅ ꯇꯥꯟꯅꯈꯤꯁꯤ, ꯈꯟꯅꯈꯤꯁꯤꯀꯣ꯫ ꯑꯩꯈꯣꯏꯗꯒꯤꯗꯤ ꯃꯈꯣꯏꯅ ꯍꯤꯔꯝ ꯑꯁꯤꯗꯗꯤ ꯍꯦꯟꯅ ꯈꯪꯂꯤꯕꯅꯤꯗꯣ꯫ ꯇꯍꯥ ꯇꯍꯥ ꯇꯧꯕ ꯌꯥꯕ ꯅꯠꯇꯦꯀꯣ, ꯏꯕꯨꯡꯉꯣ꯫ ꯑꯁ, ꯑꯩꯅꯕꯨ ꯍꯦꯛ ꯍꯥꯏꯔꯗꯤꯕ ꯅꯣꯏꯗꯤ ꯑꯃꯠꯇ ꯌꯥꯔꯣꯏꯗꯕꯅꯤ꯫ ꯑꯗꯨꯒꯤ ꯋꯥ ꯅꯠꯇꯦꯅꯦ, ꯏꯕꯨꯡꯉꯣ꯫ ꯅꯣꯡꯃꯇꯅꯦ ꯑꯩꯅ ꯍꯥꯏꯕ ꯊꯕꯛꯇꯅꯦ ꯍꯔꯥꯎ ꯍꯔꯥꯎ ꯌꯥꯕꯤꯗꯦ꯫ ꯁꯤ꯫ ꯑꯩ ꯆꯠꯂꯦ꯫ ꯑꯩꯁꯨꯅꯦ ꯑꯩꯅ ꯊꯣꯛꯄ ꯇꯧꯔꯨꯔꯦ ꯍꯥꯏꯁꯤꯅꯤ꯫ ꯍꯩ, ꯍꯩ, ꯉꯥꯏꯈꯣ ꯋꯥꯅꯤ, ꯅꯪꯕꯨ ꯆꯠꯈꯤꯅꯣ ꯋꯥꯅꯤ꯫ ꯈꯪꯗꯦ, ꯈꯪꯗꯦ꯫ ꯅꯣꯏ ꯊꯣꯛꯄꯅꯦ ꯑꯗꯨꯝ ꯇꯧꯍꯧꯔꯣ ꯍꯥꯏꯁꯤꯅꯤ꯫ ꯑꯩ ꯆꯠꯂꯦ, ꯑꯩ ꯆꯠꯂꯦ ꯍꯥꯏꯁꯤꯅꯤ꯫ ꯑꯣꯟꯊꯣꯛꯄ ꯑꯉꯥꯡꯅꯤꯗꯀꯣ꯫ ꯀꯔꯝ ꯊꯣꯛꯂꯒꯕ ꯃꯁꯤꯕꯣ? ꯏꯃꯥꯒ ꯕꯕꯥꯒꯅ ꯑꯩꯈꯣꯏ ꯑꯣꯛꯄ ꯂꯥꯛꯀꯅꯤ ꯍꯥꯏꯕꯗꯨꯕꯨ, ꯑꯁ, ꯀꯗꯣꯝꯗ ꯂꯩꯈ꯭ꯔꯖꯥꯠꯅꯣꯅꯦ? ꯎꯗꯦꯅꯦ꯫ ꯑꯗꯨꯅꯦ꯫ ꯑꯩ ꯐꯣꯟ ꯇꯧꯔꯒ ꯍꯪꯂꯒꯦ꯫ ꯍꯪꯉꯣꯅꯦ꯫ ꯂꯥꯛꯇ꯭ꯔꯕ ꯈꯪꯗꯦꯗ꯫ ꯁ꯭ꯋꯥꯏꯗꯁꯨ ꯂꯩꯕ ꯎꯗꯦ꯫ ꯕꯦꯝꯃ! ꯑꯩꯈꯣꯏ ꯁꯣꯝꯗ ꯂꯩꯔꯦ꯫ ꯒꯥꯔꯤ ꯁꯣꯝꯗ ꯂꯩꯔꯦ, ꯁꯣꯝꯗ ꯂꯥꯛꯑꯣ꯫ ꯏꯍꯦ, ꯇꯥꯗ꯭ꯔ ꯃꯥꯜꯂꯦꯅꯦ ꯇꯧꯔꯤꯁꯦ꯫ ꯑꯩ, ꯆꯤꯡꯂꯦꯝꯕ! ꯂꯥꯡꯂꯦꯟꯁꯅꯥꯎ! ꯅꯃꯥꯒ ꯑꯩꯒ ꯁꯤꯗ ꯒꯥꯔꯤ ꯈꯥꯝꯂꯤꯕꯁꯤꯒꯤ ꯃꯅꯥꯛꯇ ꯂꯩꯔꯦ, ꯂꯥꯛꯑꯣꯅꯦ꯫ ꯍꯩꯃꯥ, ꯇꯥꯃꯣ, ꯏꯃꯥꯒ ꯕꯕꯥꯒꯗꯤ ꯇꯨ ꯑꯥꯗ ꯂꯩꯔꯦ꯫ ꯀꯗꯥꯏ? ꯂꯥꯛꯑꯣ, ꯑꯁꯣꯝꯗ ꯇꯨ, ꯇꯨ, ꯇꯨ꯫ ꯑꯣ, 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 ꯑꯣ꯫ ꯆꯠꯂꯁꯤ ꯂꯥꯛꯑꯣ, ꯇꯥꯃꯣ꯫ ꯑꯗꯨꯗꯤ ꯁꯦ, ꯕꯦꯒꯁꯤꯃ ꯅꯪꯅ ꯄꯥꯏꯔꯣꯁꯦ꯫ ꯑꯣ, ꯍꯣꯏ, ꯍꯣꯏ꯫ ꯁꯤꯗꯤ ꯑꯩ ꯄꯥꯏꯔꯒꯦ, ꯌꯥꯔꯦ꯫ ꯍꯣꯏ, ꯍꯣꯏ꯫ ꯌꯥꯔꯦ, ꯂꯥꯛꯑꯣ꯫ ꯕꯕꯥ, ꯂꯥꯛꯑꯣ, ꯂꯥꯛꯑꯣ, ꯂꯥꯛꯑꯣ꯫ ꯕꯕꯥ꯫ ꯒꯥꯔꯤꯗ ꯀꯥꯈꯠꯂꯣ, ꯆꯠꯁꯤ ꯂꯥꯛꯑꯣ꯫ ꯆꯍꯤ ꯑꯃ ꯑꯅꯤꯗꯪ ꯂꯥꯛꯇꯕꯁꯤꯗ ꯑꯩꯈꯣꯏ ꯁ꯭ꯋꯥꯏꯁꯤꯁꯨ ꯌꯥꯝ ꯍꯣꯡꯉꯝꯃꯦꯅ ꯇꯧꯔꯤꯁꯦ꯫ ꯒꯥꯔꯤ ꯃꯁꯤꯡꯁꯨ ꯐꯅꯌꯥꯝ ꯍꯦꯟꯒꯠꯂꯝꯃꯦ꯫ ꯌꯦꯡꯉꯨꯅꯦ ꯁꯦ, ꯑꯩ ꯍꯥꯏꯖꯟꯅꯕ ꯅꯠꯇꯦ, ꯂꯝꯕꯤꯁꯤ ꯒꯥꯔꯤꯒꯤ ꯒꯥꯔꯤ ꯉꯥꯛ ꯉꯥꯏꯔꯦ ꯋꯥꯅꯤ꯫ ꯈꯣꯡꯅ ꯆꯠꯄ ꯃꯤꯗꯒꯤꯗꯤ ꯒꯥꯔꯤ ꯃꯁꯤꯡꯅꯕꯨ ꯍꯦꯜꯂꯝꯃꯅꯤꯕꯨ ꯃꯁꯤꯗꯤ꯫ ꯏꯁ, ꯂꯝꯕꯤꯁꯨ ꯆꯤꯟꯕꯅ ꯂꯣꯏꯔꯦꯅ ꯇꯧꯔꯤꯁꯦ꯫ ꯕꯕꯥ, ꯒꯥꯔꯤꯗꯣ ꯇꯞꯅ ꯌꯦꯡꯂꯒ ꯊꯧꯀꯣ꯫ ꯊꯥꯏꯅ ꯄꯥꯡꯒꯜ ꯀꯜꯂꯤꯉꯩ ꯃꯇꯝꯒꯤ ꯒꯥꯔꯤ ꯈꯨꯊꯧꯗꯣ ꯍꯧꯖꯤꯛ ꯑꯍꯜ ꯑꯣꯏꯔꯀꯥꯟꯁꯤꯗꯗꯤ ꯌꯥꯕ ꯄꯣꯠ ꯅꯠꯇ꯭ꯔꯦ꯫ ꯑꯩꯈꯣꯏ ꯇꯣꯝꯄꯣꯛ ꯑꯣꯏꯅ ꯂꯥꯛꯍꯟꯒꯦ ꯍꯥꯏꯗꯗꯅ ꯏꯃꯥꯒ ꯕꯕꯥꯒ ꯀꯩꯗꯧꯅ ꯂꯥꯛꯏꯅꯣ? ꯀꯗꯥꯏꯗꯒꯤ? ꯅꯪꯒꯤ ꯅꯧꯄꯥ ꯅꯨꯄꯥꯗꯤꯅꯦ, ꯊꯕꯛ ꯆꯤꯟꯈ꯭ꯔꯕ ꯄꯣꯠꯅꯤ ꯏꯕꯦꯝꯃ꯫ ꯉꯥꯏꯍꯥꯛꯇ ꯐꯥꯎꯕ ꯍꯦꯛ ꯁꯪꯕ ꯅꯠꯇꯦ꯫ ꯑꯗꯨ ꯇꯧꯔꯤꯅꯤ, ꯑꯗꯥ ꯇꯧꯔꯤꯅꯤ ꯍꯥꯏꯗꯅꯅꯦ, ꯉꯥꯡꯅꯕꯒꯁꯦ ꯑꯃꯠꯇ ꯉꯝꯕ ꯄꯣꯠ ꯅꯠꯇꯦ꯫ ꯁꯦ, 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 ꯅꯣꯡ ꯐꯨꯡ ꯉꯥꯟꯕꯗꯒꯤꯅꯦ ꯊꯣꯛꯈꯤꯕꯗꯒꯤ ꯅꯨꯃꯤꯠ ꯇꯥꯔꯒꯅꯦ ꯃꯥꯅ ꯍꯟꯖꯤꯜꯂꯛꯏꯁꯦ꯫ ꯀꯔꯤꯅꯣꯅꯦ ꯍꯥꯏꯁꯤꯕꯣ? ꯑꯩꯈꯣꯏꯁꯨ ꯃꯤꯔꯝꯗ ꯊꯕꯛ ꯇꯧꯗꯨꯅ ꯂꯩꯔꯦ, ꯃꯥꯅ ꯈꯔꯗꯪ ꯌꯦꯡꯁꯤꯟꯒꯗ꯭ꯔꯥ ꯍꯥꯏꯔꯒ, ꯀꯔꯤꯅꯣ ꯃꯥꯅ ꯑꯗꯨ ꯌꯥꯝꯅ ꯀꯣꯏꯆꯠ ꯆꯠꯇꯨꯅ ꯂꯩꯔꯤꯗꯨꯅ ꯑꯃꯨꯛ? ꯑꯗꯨꯗꯤ ꯃꯥꯒꯤꯁꯨ ꯃꯊꯧ ꯑꯃ ꯇꯧꯍꯟꯗꯕ ꯌꯥꯗ꯭ꯔꯦ꯫ ꯑꯗꯨꯅꯤ, ꯑꯗꯨꯅꯤ ꯏꯕꯨꯡꯉꯣ꯫ ꯑꯩꯈꯣꯏꯅ ꯅꯈꯣꯏꯕꯨ ꯁꯤꯗ ꯀꯧꯔꯤꯕꯁꯤ ꯃꯥꯒꯤ ꯊꯕꯛꯀꯤ ꯃꯔꯝꯗ ꯈꯟꯅꯅꯕ ꯊꯑꯣꯏꯅ ꯀꯧꯔꯤꯕꯅꯤꯅꯦ ꯅꯈꯣꯏꯕꯣ꯫ ꯃꯥꯁꯨ ꯑꯉꯥꯡꯗꯤ ꯅꯠꯇ꯭ꯔꯦ꯫ ꯃꯌꯨꯝ ꯃꯀꯩ ꯄꯥꯟꯕ ꯌꯥꯕꯒꯤ ꯃꯇꯝꯁꯨ ꯑꯣꯏꯔꯛꯂꯦ꯫ ꯑꯗꯨꯅꯅꯦ, ꯍꯟꯗꯛ ꯑꯩꯈꯣꯏꯅ ꯂꯥꯛꯂꯤꯉꯩꯁꯤꯗꯗꯤ ꯃꯥꯒꯤ ꯆꯞ ꯆꯥꯕ ꯃꯑꯣꯡ ꯑꯃ, ꯐꯤꯕꯝ ꯑꯃ ꯇꯥꯅꯕꯅꯦ, ꯅꯨꯡꯉꯥꯏꯅ ꯂꯩꯍꯧꯖꯅꯕ ꯂꯝꯕꯤ ꯑꯃ ꯁꯦꯝꯕꯤꯔꯝꯗꯕ ꯌꯥꯗꯕꯅꯤꯀꯣ, ꯇꯥꯃꯣ꯫ ꯍꯣꯏꯅꯦ, ꯑꯗꯨꯗ ꯇꯥꯔꯦꯅꯦ꯫ ꯑꯩꯈꯣꯏ ꯃꯌꯥꯝ ꯇꯥꯟꯅꯔꯒ ꯀꯔꯤ ꯀꯔꯤꯅꯣ ꯇꯧꯕ ꯍꯥꯏꯗꯨꯅꯤꯅꯦ꯫ ꯑꯗꯨꯗ ꯃꯥꯅ ꯄꯥꯝꯃꯤꯕꯅ ꯀꯔꯤꯅꯣ ꯍꯥꯏꯗꯨꯁꯨ ꯈꯪꯗꯣꯛꯄ ꯇꯥꯔꯦꯗꯅꯀꯣ꯫ ꯕꯖꯥꯔꯗ ꯇꯤꯜꯂꯤꯕ ꯃꯤꯌꯥꯝꯁꯤꯗꯤ ꯑꯣꯟꯊꯣꯛꯅ ꯌꯥꯝꯈ꯭ꯔꯦꯗ꯫ ꯒꯥꯔꯤ ꯃꯌꯥꯝ ꯑꯁꯤꯅꯒ ꯑꯣꯟꯊꯣꯛꯅ ꯌꯥꯝꯂꯤꯕ꯫ ꯏꯃꯥꯗꯤꯅꯦ, ꯏꯇꯣꯝꯗ ꯕꯖꯥꯔꯒ ꯆꯠꯄꯒꯁꯦ ꯒꯥꯔꯤꯅ ꯊꯦꯡꯕꯤꯔꯝꯒꯗ꯭ꯔꯥꯗꯅ ꯀꯤꯗꯅꯅꯦ ꯁꯨꯡꯆꯠꯄꯨ ꯆꯠꯇ꯭ꯔꯦ ꯏꯕꯦꯝꯃ꯫ ꯑꯣ, ꯃꯐꯝꯁꯤꯗꯁꯨ ꯑꯦꯌꯥꯔ ꯄꯣꯂꯨꯁꯟ, ꯅꯣꯏꯁ ꯄꯣꯂꯨꯁꯟꯒꯤ ꯆꯥꯡꯁꯤ ꯅꯣꯡꯃ ꯅꯣꯡꯃꯒꯤ ꯋꯥꯡꯈꯠꯂꯛꯂꯕ ꯑꯣꯏꯔꯦ꯫ ꯀꯩꯅꯣ ꯕꯖꯥꯔꯁꯤꯗ ꯄꯩꯁꯜꯂꯤꯕ ꯑꯃꯣꯠꯄ ꯃꯌꯥꯝꯁꯤꯅ? ꯁꯤꯅꯤꯗꯅ ꯏꯕꯨꯡꯉꯣ, ꯆꯥꯎꯈꯠꯂꯛꯄ, ꯅꯨꯡꯉꯥꯏꯔꯛꯄꯒꯤ ꯈꯨꯗꯝ ꯍꯥꯏꯕꯗꯣ꯫ ꯁꯦ, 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 ꯁꯦ꯫ ꯋꯥꯔꯤ ꯁꯥꯟꯅ ꯁꯥꯟꯅ ꯂꯥꯛꯄꯗ ꯌꯨꯝ ꯌꯧꯁꯤꯜꯂꯛꯑꯦꯅꯦ ꯇꯧꯔꯤꯁꯦ꯫ ꯂꯥꯛꯑꯣ, ꯂꯥꯛꯑꯣ, ꯏꯕꯦꯝꯃ꯫ ꯏꯕꯨꯡꯉꯣ, ꯆꯪꯉꯁꯤ ꯂꯥꯛꯑꯣ, ꯆꯪꯉꯁꯤ ꯂꯥꯛꯑꯣ꯫ ꯍꯣꯏ, ꯕꯕꯥ꯫ ꯍꯣꯏ, ꯕꯕꯥ꯫ ꯏꯆꯦ꯫ ꯇꯣꯝꯄꯣꯛ꯫ ꯑꯩꯈꯣꯏ ꯁꯨꯃꯥꯏꯅ ꯄꯨꯟꯅ ꯐꯝꯃꯤꯟꯅꯗꯨꯅ ꯆꯥꯃꯤꯟ ꯊꯛꯃꯤꯟꯅꯕ ꯐꯪꯂꯛꯇꯕꯁꯦ ꯀꯨꯏꯔꯦꯀꯣ꯫ ꯉꯁꯤꯗꯤ ꯄꯨꯛꯅꯤꯡꯁꯤ ꯌꯥꯝꯅ ꯅꯨꯡꯁꯤ꯫ ꯑꯉꯥꯡ ꯑꯣꯏꯔꯤꯉꯩꯗ ꯏꯆꯦ ꯂꯨꯄꯥ ꯂꯥꯛꯅ ꯂꯥꯛꯅꯗꯨꯅ ꯆꯥꯃꯤꯟꯅꯕꯗꯣ ꯅꯤꯡꯁꯤꯡꯉꯛꯑꯦ꯫ ꯇꯣꯝꯄꯣꯛ, ꯄꯨꯟꯁꯤ ꯍꯥꯏꯕꯁꯦ ꯑꯁꯤꯅꯤ꯫ ꯉꯁꯤ ꯑꯣꯏꯔꯝꯕ ꯃꯑꯣꯡ ꯑꯗꯣ ꯍꯌꯦꯡ ꯑꯃꯨꯛ ꯍꯜꯂꯛꯎ ꯌꯥꯗꯕꯅꯤ꯫ ꯃꯇꯝꯒꯤ ꯈꯣꯡꯆꯠ ꯃꯇꯨꯡ ꯏꯟꯅ ꯑꯩꯈꯣꯏꯁꯨ ꯆꯠꯄ ꯇꯥꯕꯅꯤ꯫ ꯀꯩꯅꯣ, ꯅꯆꯤꯟ ꯅꯨꯄꯥꯗꯤ ꯄꯨꯛꯅꯤꯡ ꯌꯥꯝ ꯅꯧꯊꯔꯛꯏꯁꯤꯕꯣ? ꯑꯁꯣꯝꯒꯤ ꯁꯔꯦꯡ ꯊꯣꯡꯕꯗꯣ ꯑꯗꯨꯝ ꯈꯔ ꯍꯥꯞꯊꯔꯛꯎꯅꯦ꯫ ꯑꯣꯟꯊꯣꯛꯁꯨ ꯍꯥꯎꯈ꯭ꯔꯦ ꯉꯁꯤ ꯁꯔꯦꯡ ꯊꯣꯡꯕꯁꯦ꯫ ꯑꯩꯈꯣꯏ ꯃꯥꯁꯦ ꯆꯥꯛ ꯏꯟꯁꯥꯡ ꯊꯣꯡꯕꯗꯤ ꯐꯖꯅ ꯍꯩꯖꯥꯠꯅꯤꯀꯣ꯫ ꯍꯥꯎꯇꯕ ꯑꯃꯠꯇ ꯍꯦꯛ ꯌꯥꯎꯗꯦ ꯁꯩ ꯇꯧꯔꯤꯕ꯫ ꯁꯣꯏꯕꯨꯝ ꯏꯔꯣꯝꯕꯒꯁꯦ ꯍꯥꯎꯔꯤꯕ꯫ ꯁꯦ, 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 ꯁꯤꯗꯒꯤ ꯍꯦꯛꯇ ꯂꯧꯕꯤꯔꯣ꯫ ꯑꯩꯗꯤ ꯁꯣꯏꯕꯨꯝ ꯏꯔꯣꯟꯕꯁꯤꯅꯕꯨ ꯏꯍꯦꯟ ꯍꯦꯜꯂꯤꯗ ꯍꯥꯎꯕ꯫ ꯑꯁ, ꯀꯨꯏꯔꯦ ꯆꯥꯔꯛꯇꯕ꯫ ꯀꯨꯏꯅ ꯆꯥꯃꯟꯗꯕꯒꯤ ꯇꯧꯔꯤꯔꯥ ꯀꯩꯅꯣ, ꯑꯁ, ꯀꯥꯡꯁꯣꯏꯁꯤꯁꯨ ꯈꯨꯍꯥꯎ ꯑꯃ꯫ ꯑꯩꯁꯨ ꯍꯥꯎꯋꯦ ꯀꯥꯡꯁꯣꯏꯁꯦ꯫ ꯏꯃꯥꯅ ꯄꯤꯖꯅꯤꯡꯗꯅ ꯇꯧꯕꯅꯦ, ꯑꯗꯨꯅ ꯍꯥꯎꯔꯤ ꯑꯣꯏꯔꯝꯅꯤ꯫ ꯏꯆꯥꯁꯥ, ꯆꯥꯛꯄꯨꯗꯤ ꯆꯥꯔꯤ꯫ ꯃꯌꯥꯝ ꯁꯨꯃꯥꯏꯅ ꯄꯨꯟꯅ ꯆꯥꯃꯤꯟ ꯊꯛꯃꯤꯟꯅꯔꯤꯉꯩꯁꯤꯗ ꯋꯥ ꯈꯔ ꯑꯃꯨꯛꯇ ꯇꯥꯟꯅꯍꯧꯁꯤꯅꯦ, ꯍꯥ? ꯕꯕꯥ, ꯑꯩꯈꯣꯏ ꯇꯣꯝꯄꯣꯛꯀꯤ ꯋꯥꯐꯝꯗꯨꯒꯤ ꯃꯇꯥꯡꯗ ꯑꯣꯏꯔꯕꯣ? ꯃꯥꯅꯤ꯫ ꯇꯣꯝꯄꯣꯛ, ꯅꯆꯦꯒ ꯅꯕꯥꯏꯒꯗ ꯅꯪꯅ ꯄꯥꯝꯂꯤꯕ ꯅꯤꯡꯂꯤꯕꯁꯤꯡꯗꯨ ꯂꯣꯏꯅ ꯍꯥꯏꯍꯧꯔꯣ, ꯇꯥꯟꯅꯍꯧꯔꯣꯗꯅ꯫ ꯏꯆꯥꯁꯥ, ꯅꯄꯥꯒ ꯑꯩꯒꯁꯨ ꯑꯍꯜ ꯑꯣꯏꯁꯤꯜꯂꯛꯑꯦꯗꯣ꯫ ꯑꯗꯨꯅꯅꯦ, ꯅꯣꯏ ꯅꯣꯏꯒꯤ ꯍꯤꯡꯅꯅꯕꯒꯤ ꯂꯝꯕꯤ, ꯇꯨꯡ ꯀꯣꯏꯅ ꯆꯠꯅꯍꯧꯕ ꯌꯥꯕ ꯊꯕꯛ ꯊꯧꯔꯝꯁꯤꯡꯅꯦ, ꯅꯄꯥꯒ ꯑꯩꯒꯅ ꯅꯥꯈꯩ ꯁꯦꯡꯕꯤꯔꯝꯂꯒꯦ ꯈꯜꯂꯦꯗꯣ꯫ ꯇꯣꯝꯄꯣꯛ, ꯏꯕꯥꯏ꯫ ꯅꯪꯅ ꯇꯧꯅꯤꯡꯉꯤꯕ, ꯄꯥꯡꯊꯣꯛꯅꯤꯡꯉꯤꯕ ꯊꯕꯛꯁꯤꯡꯗꯨꯕꯨ ꯀꯩ ꯀꯩꯅꯣ ꯏꯕꯥꯏꯗ ꯑꯝꯇ ꯍꯥꯏꯌꯨꯗꯅ, ꯏꯕꯥꯏꯁꯨ ꯑꯝꯇ ꯇꯥꯒꯦ꯫ ꯏꯕꯥꯏ, ꯑꯩꯈꯣꯏꯒꯤ ꯂꯣꯌꯥꯂꯝꯗ ꯂꯩꯔꯤꯕ ꯂꯧꯐꯝꯁꯤꯡ ꯑꯁꯦ ꯂꯧꯁꯨ ꯐꯖꯅ ꯎꯕꯤꯗ꯭ꯔꯕꯅꯤꯅ, ꯑꯔꯦꯝꯕꯗ ꯂꯃꯥꯡ ꯑꯣꯏꯗꯨꯅ ꯂꯩꯗꯧ ꯁꯔꯨꯛꯄꯨꯗꯤꯅꯦ, ꯕ꯭ꯔꯤꯛ ꯐꯥꯔꯝ ꯑꯃ ꯑꯣꯟꯊꯣꯛꯂꯁꯦ꯫ ꯍꯥꯏꯕꯗꯤ ꯆꯦꯀꯣꯜ ꯑꯣꯏꯔꯁꯦ ꯍꯥꯏꯕ, ꯏꯕꯥꯏ꯫ ꯐꯖꯅ ꯃꯥꯏ ꯄꯥꯛꯅ ꯇꯧꯔꯕꯗꯤ ꯏꯟꯀꯝꯁꯨ ꯌꯥꯝꯅ ꯐꯖꯅ ꯂꯥꯛꯀꯅꯤ꯫ ꯍꯧꯖꯤꯛ ꯍꯧꯖꯤꯛ ꯑꯩꯈꯣꯏꯒꯤ ꯂꯝꯗꯝ ꯑꯁꯤꯗ ꯆꯦꯛꯀꯤ ꯗꯤꯃꯥꯟꯁꯦ ꯌꯥꯝꯅ ꯂꯩꯔꯕꯅꯤ, ꯏꯕꯥꯏ꯫ ꯃꯤꯑꯣꯏ ꯈꯨꯗꯤꯡꯃꯛꯅꯦ ꯆꯦꯛꯀꯤ ꯌꯨꯝ ꯑꯆꯧ ꯑꯆꯧꯕ ꯁꯥꯟꯅꯔꯛꯑꯕꯅꯦ꯫ ꯇꯣꯝꯄꯣꯛ, ꯅꯪꯒꯤ ꯋꯥꯈꯜꯗꯣ ꯂꯥꯜꯂꯦꯗꯤ ꯍꯥꯏꯔꯣꯏ ꯏꯆꯦꯅ꯫ ꯅꯪꯅ ꯊꯕꯛ ꯇꯧꯅꯤꯡꯕ ꯄꯣꯛꯂꯛꯂꯤꯕꯁꯦ ꯌꯥꯝꯅ ꯐꯩ꯫ ꯑꯗꯨꯕꯨꯅꯦ ꯇꯣꯝꯄꯣꯛ, ꯆꯦꯀꯣꯟ ꯑꯃꯗ ꯆꯦꯛ ꯁꯥꯕ ꯃꯇꯝꯗ ꯊꯥꯗꯣꯔꯛꯂꯤꯕ ꯎꯐꯨꯜ ꯋꯥꯏꯐꯨꯜꯁꯤꯡ, ꯐꯠꯇ꯭ꯔꯕ ꯑꯃꯣꯠꯄ ꯄꯣꯠꯆꯥꯛꯁꯤꯡ, ꯍꯥꯏꯕꯗꯤ ꯄꯥꯔꯇꯤꯀꯨꯂꯦꯠ ꯃꯦꯇꯔꯁꯤꯡ, ꯐꯣꯁꯤꯜ ꯐ꯭ꯌꯨꯑꯦꯜꯁꯤꯡ, ꯃꯔꯨ ꯑꯣꯏꯅꯅꯦ ꯀꯣꯏꯂꯥ ꯃꯩ ꯊꯥꯕ ꯃꯇꯝꯗ ꯊꯥꯗꯣꯔꯛꯂꯤꯕ ꯀꯥꯔꯕꯣꯟ ꯗꯥꯏꯑꯣꯛꯁꯥꯏꯗ ꯑꯃꯗꯤ ꯒ꯭ꯔꯤꯟ ꯍꯥꯎꯁ ꯒ꯭ꯌꯥꯁꯁꯤꯡ ꯑꯁꯤꯅꯅꯦ ꯑꯦꯠꯃꯣꯁꯐꯤꯌꯔꯗ ꯇꯤꯟꯁꯤꯟꯈꯤꯗꯨꯅ ꯑꯦꯌꯔ ꯄꯣꯂꯨꯁꯟ ꯊꯣꯛꯍꯜꯂꯛꯂꯤꯕ, ꯑꯏꯪ ꯑꯁꯥꯒꯤ ꯈꯜꯗ ꯆꯥꯎꯅ ꯑꯀꯥꯏꯕ ꯀꯌꯥ ꯄꯤꯔꯛꯂꯤꯕꯁꯤꯡ ꯑꯁꯦ ꯑꯃꯗꯤ ꯑꯩꯈꯣꯏ ꯃꯤꯑꯣꯏꯕꯒꯤ ꯍꯛꯁꯦꯜꯗ ꯑꯃꯥꯡꯕ ꯀꯌꯥ ꯊꯣꯔꯛꯂꯤꯕꯁꯦ, ꯃꯁꯤꯁꯨ ꯑꯩꯈꯣꯏꯅ ꯈꯟꯊꯕ ꯆꯨꯝꯃꯤꯀꯣ꯫ ꯅꯣꯏ ꯅꯆꯦꯅ ꯍꯥꯏꯁꯨ ꯍꯥꯏꯕꯅꯦ, ꯇꯣꯝꯄꯣꯛ, ꯑꯗꯣ ꯍꯧꯖꯤꯛ ꯑꯩꯈꯣꯏꯒꯤ ꯂꯩꯕꯥꯛꯁꯤꯗ ꯆꯦꯀꯣꯟ ꯀꯌꯥ ꯑꯃꯁꯨ ꯍꯥꯟꯅꯗꯒꯤ ꯑꯗꯨꯝ ꯂꯩꯖꯔꯦ꯫ ꯑꯗꯨꯅ ꯅꯪꯅ ꯕ꯭ꯔꯤꯛ ꯐꯥꯔꯝ ꯇꯧꯒꯦ ꯍꯥꯏꯔꯤꯁꯤ ꯏꯕꯥꯏꯗꯤ ꯀꯌꯥ ꯄꯥꯝꯗꯦ꯫ ꯃꯁꯤ ꯅꯠꯇꯕ ꯏꯟꯚꯥꯏꯔꯣꯟꯃꯦꯟꯇꯁꯨ ꯁꯣꯛꯍꯟꯗꯕ, ꯑꯗꯨꯒ ꯑꯩꯈꯣꯏ ꯃꯤꯑꯣꯏꯕꯒꯤ ꯍꯛꯁꯦꯜꯗꯁꯨ ꯑꯗꯨꯝ ꯀꯥꯟꯅꯕ ꯄꯤꯕ, ꯏꯟꯀꯝꯁꯨ ꯑꯗꯨꯝ ꯐꯖꯅ ꯂꯥꯛꯀꯗꯕ ꯕꯥꯏꯑꯣꯗꯥꯏꯚꯔꯁꯤꯇꯤ ꯄꯥꯔꯛ ꯑꯃ ꯑꯣꯏꯅ ꯁꯦꯝꯒꯠ ꯁꯥꯒꯠꯍꯟꯅꯤꯡꯉꯤꯅꯦ ꯏꯕꯥꯏꯗꯤ꯫ ꯍꯣꯏꯅꯦ ꯏꯕꯨꯡꯉꯣ, ꯃꯗꯨꯅꯕꯨ ꯍꯦꯟꯅ ꯐꯩꯅꯦ꯫ ꯍꯧꯖꯤꯛ ꯃꯥꯂꯦꯝꯁꯤꯗ ꯀ꯭ꯂꯥꯏꯃꯦꯠ ꯆꯦꯟꯖ ꯊꯣꯛꯍꯜꯂꯛꯂꯤꯕ ꯑꯁꯤꯗꯒꯤ ꯈꯔꯗ ꯑꯣꯏꯔꯕꯁꯨ ꯍꯟꯊꯍꯟꯅꯕ ꯎꯄꯥꯏ ꯑꯣꯏꯅꯤꯅꯦ ꯅꯪꯒꯤꯗꯨꯗꯤ꯫ ꯉꯥꯏꯈꯣꯅꯦꯍꯦ ꯅꯣꯏꯕꯣ, ꯕꯥꯏꯑꯣꯗꯥꯏꯚꯔꯁꯤꯇꯤ ꯍꯥꯏꯔꯤꯁꯤꯕꯨ ꯀꯔꯤ ꯍꯥꯏꯔꯤꯅꯣ? ꯅꯠꯇꯦ, ꯀꯔꯝ ꯍꯥꯏꯅ ꯕꯥꯏꯑꯣꯗꯥꯏꯚꯔꯁꯤꯇꯤ ꯄꯥꯔꯛ ꯁꯦꯝꯒꯠꯀꯗꯧꯔꯤꯕꯅꯣꯕ? ꯏꯃꯥ, ꯕꯥꯏꯑꯣꯗꯥꯏꯚꯔꯁꯤꯇꯤ ꯍꯥꯏꯕꯗꯤ ꯊꯋꯥꯏ ꯄꯥꯟꯕ ꯃꯈꯜ ꯄꯨꯝꯅꯃꯛꯁꯤꯡ, ꯍꯥꯏꯕꯗꯤ ꯄꯥꯝꯕꯤ ꯃꯈꯜ ꯄꯨꯝꯅꯃꯛ, ꯁꯥ ꯉꯥ, ꯑꯄꯤꯛꯄ ꯖꯤꯕ ꯂꯣꯏꯅꯃꯛ ꯑꯁꯦ ꯕꯥꯏꯑꯣꯗꯥꯏꯚꯔꯁꯤꯇꯤ ꯍꯥꯏꯔꯤꯕ ꯑꯁꯤꯒꯤ ꯃꯅꯨꯡ ꯂꯣꯏ ꯆꯜꯂꯦ, ꯏꯃꯥ꯫ ꯑꯣ, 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 ꯑꯣ꯫ ꯑꯗꯨꯒ ꯁꯤꯅꯤꯗ, ꯏꯃꯥ, ꯑꯩꯈꯣꯏꯅ ꯑꯩꯈꯣꯏꯒꯤ ꯑꯍꯥꯡꯕ ꯂꯧꯕꯨꯛꯁꯤꯡꯁꯤꯗ ꯏꯔꯝꯗꯝꯁꯤꯒꯤ ꯃꯍꯧꯁꯥꯒꯤ ꯂꯩꯖꯔꯛꯂꯕ ꯎ ꯄꯥꯝꯕꯤ ꯃꯈꯜꯁꯤꯡ, ꯑꯗꯒꯤ ꯍꯩ ꯂꯩ ꯃꯈꯜ ꯄꯨꯝꯅꯃꯛꯁꯤ ꯂꯣꯏ ꯊꯥꯗꯣꯔꯤꯅꯤ꯫ ꯑꯗꯨꯒ ꯑꯆꯧ ꯑꯆꯧꯕ ꯄꯨꯈ꯭ꯔꯤꯁꯤꯡꯁꯤ ꯇꯧꯗꯣꯔꯤꯕ꯫ ꯑꯗꯨꯒ ꯑꯃꯨꯛ ꯄꯨꯈ꯭ꯔꯤꯁꯤꯡꯗꯨꯗꯅꯦ, ꯊꯔꯣ, ꯊꯝꯕꯥꯜ, ꯑꯗꯒꯤ ꯏꯁꯤꯡꯗ ꯍꯧꯕ ꯄꯥꯝꯕꯤ ꯃꯈꯜ ꯀꯌꯥ ꯑꯃꯁꯨ ꯊꯥꯒꯗꯣꯏꯅꯦ, ꯏꯃꯥ꯫ ꯉꯥꯒꯁꯦ ꯃꯈꯜ ꯀꯌꯥ ꯀꯌꯥꯅꯤ, ꯖꯥꯠ ꯖꯥꯠꯅꯤ ꯄꯨꯈ꯭ꯔꯤꯁꯤꯡꯗꯨꯗ ꯌꯣꯛꯀꯗꯣꯏꯁꯦ꯫ ꯏꯕꯨꯡꯉꯣ, ꯎꯆꯦꯛ ꯃꯈꯜ ꯀꯌꯥ ꯑꯃꯁꯨ ꯌꯣꯛꯄ ꯌꯥꯅꯤꯅꯦ ꯃꯐꯝꯗꯨꯗ꯫ ꯑꯩꯈꯣꯏꯒꯤ ꯃꯥꯡꯈ꯭ꯔꯒꯗꯕ ꯄꯥꯝꯕꯤ ꯃꯈꯜꯁꯤꯡ, ꯍꯤꯗꯥꯛ ꯀꯥꯟꯅꯕ ꯄꯥꯝꯕꯤ ꯃꯈꯜꯁꯤꯡꯁꯨ ꯊꯥꯕ ꯌꯥꯅꯤꯅꯦ ꯃꯗꯣ꯫ ꯏꯕꯥꯏ, ꯊꯕꯛꯁꯤꯡ ꯑꯁꯤ ꯃꯄꯨꯡ ꯐꯥꯅ ꯐꯖꯅ ꯁꯦꯝꯒꯠꯄꯗꯗꯤ ꯃꯇꯝ ꯀꯌꯥꯝꯗꯤ ꯆꯪꯒꯅꯤ? ꯃꯇꯝ ꯈꯔꯗꯤ ꯆꯪꯒꯅꯤꯌꯦ꯫ ꯑꯗꯨꯕꯨꯅꯦ, ꯑꯩꯈꯣꯏꯅ ꯊꯥꯒꯗꯧꯔꯤꯕ ꯄꯥꯝꯕꯤꯁꯤꯡ ꯑꯁꯤꯅ ꯃꯄꯨꯡ ꯃꯔꯩ ꯐꯥꯔꯛꯂꯕ ꯃꯇꯝꯗꯗꯤ ꯑꯩꯈꯣꯏꯒꯤ ꯑꯀꯣꯏꯕꯒꯤ ꯃꯍꯧꯁꯥꯒꯤ ꯐꯤꯕꯝꯗꯅꯦ ꯆꯥꯎꯅ ꯀꯥꯟꯅꯕ ꯄꯤꯒꯗꯧꯔꯤꯕꯅꯤ, ꯇꯣꯝꯄꯣꯛ꯫ ꯑꯗꯒꯤꯅꯦ, ꯑꯃꯅꯅꯦ, ꯇꯣꯝꯄꯣꯛ, ꯂꯝ ꯍꯦꯛꯇꯔ 1ꯗ ꯍꯧꯔꯤꯕ ꯎ ꯄꯥꯝꯕꯤꯁꯤꯡꯁꯤꯅ ꯆꯍꯤ ꯑꯃꯗ ꯆꯥꯎꯔꯥꯛꯅ ꯀꯥꯔꯕꯣꯟ ꯗꯥꯏꯑꯣꯛꯁꯥꯏꯗ ꯇꯣꯟ 5ꯔꯣꯝꯁꯦ ꯃꯁꯤ ꯆꯨꯞꯁꯤꯟꯕ ꯉꯝꯃꯤ꯫ ꯑꯗꯒꯤ ꯑꯩꯈꯣꯏ ꯃꯤꯑꯣꯏꯕꯒꯤ ꯊꯕꯛ ꯊꯧꯔꯝ ꯀꯌꯥꯗꯒꯤ ꯊꯣꯔꯛꯂꯤꯕ, ꯊꯥꯗꯣꯔꯛꯏꯕ ꯀꯥꯔꯕꯣꯟ ꯗꯥꯏꯑꯣꯛꯁꯥꯏꯗꯀꯤ ꯁꯔꯨꯛ ꯃꯔꯤ ꯊꯣꯛꯄꯒꯤꯅꯦ, ꯑꯃꯔꯣꯝꯗꯤ ꯑꯃꯨꯛ ꯎꯃꯪꯁꯤꯡꯁꯤꯗ ꯍꯧꯔꯤꯕ ꯎ ꯄꯥꯝꯕꯤꯁꯤꯡꯁꯤꯅ ꯂꯣꯏ ꯆꯨꯞꯁꯤꯜꯂꯤꯕꯅꯤ꯫ ꯏꯕꯥꯏ, ꯏꯆꯦꯍꯣꯏ, ꯏꯕꯥꯏꯍꯣꯏꯅ ꯐꯩ ꯍꯥꯏꯕ, ꯇꯧꯁꯤ ꯍꯥꯏꯕ ꯈꯨꯗꯤꯡꯃꯛꯇꯣ ꯑꯩ ꯂꯣꯏꯅ ꯌꯥꯖꯔꯦ, ꯏꯕꯥꯏ꯫ ꯑꯣ, ꯑꯗꯨꯅꯤꯗꯅ꯫ ꯉꯁꯤ ꯃꯥꯂꯦꯝ ꯑꯁꯤꯗ ꯑꯩꯈꯣꯏ ꯃꯤꯑꯣꯏꯕꯅ ꯐꯣꯁꯤꯜ ꯐ꯭ꯌꯨꯑꯦꯜꯁꯤꯡ, ꯃꯔꯨꯑꯣꯏꯅ ꯀꯣꯏꯂꯥ ꯃꯩ ꯊꯥꯕ ꯃꯇꯝꯗ ꯀꯥꯔꯕꯣꯟ ꯗꯥꯏꯑꯣꯛꯁꯥꯏꯗꯀꯤ ꯆꯥꯡ ꯑꯁꯤ ꯌꯥꯝꯅ ꯋꯥꯡꯅ ꯊꯥꯗꯣꯔꯛꯄꯗꯨꯅ ꯒ꯭ꯔꯤꯟ ꯍꯥꯎꯁ ꯒ꯭ꯌꯥꯁꯀꯤ ꯆꯥꯡ ꯋꯥꯡꯈꯠꯍꯟꯕꯗꯨꯅ ꯃꯥꯂꯦꯝ ꯑꯁꯤꯒꯤ ꯁꯥꯕꯒꯤ ꯆꯥꯡ ꯑꯁꯦ ꯍꯦꯟꯒꯠꯂꯛꯂꯤꯕꯅꯤ꯫ ꯃꯁꯤ ꯈꯪꯅ ꯈꯪꯅ ꯑꯩꯈꯣꯏꯅ ꯊꯧꯁꯥꯗꯕꯒꯨꯝ ꯇꯧꯕꯁꯤꯒꯤ ꯃꯍꯩ ꯑꯩꯈꯣꯏ ꯃꯤꯑꯣꯏꯕꯅ ꯑꯗꯨꯝ ꯐꯪꯖꯒꯗꯧꯔꯤꯕꯅꯤ꯫ ꯑꯗꯨꯅ ꯏꯆꯦ, ꯏꯕꯥꯏ, ꯑꯩ ꯆꯦꯛ ꯁꯥꯕꯒꯤ ꯊꯕꯛ ꯇꯧꯒꯦꯅ ꯈꯜꯂꯝꯕꯗꯣ ꯇꯧꯔꯔꯣꯏ, ꯇꯣꯛꯑꯒꯦ꯫ ꯑꯗꯨꯅꯤꯗꯅ꯫ ꯑꯗꯨꯗꯤ ꯏꯆꯥ ꯁꯥ, ꯑꯩꯈꯣꯏꯒꯤ ꯂꯧꯐꯝꯁꯤꯡ ꯑꯁꯤꯗ ꯕꯥꯏꯑꯣꯗꯥꯏꯚꯔꯁꯤꯇꯤ ꯄꯥꯔꯛ ꯑꯃ ꯁꯥꯒꯠꯄ ꯍꯥꯏꯕꯁꯤ ꯑꯩꯈꯣꯏ ꯃꯌꯥꯝ ꯄꯨꯟꯅ ꯌꯥꯅꯔꯦꯀꯣ꯫ ꯑꯐꯕ ꯊꯕꯛ ꯇꯧꯕꯗꯗꯤꯅꯦ ꯃꯣꯏ ꯕꯕꯥ, ꯊꯤꯟꯊꯕ ꯍꯧꯅꯗꯦ꯫ ꯍꯧꯅꯗꯦꯅꯦ꯫ ꯍꯌꯦꯡꯗꯒꯤꯅꯦ ꯍꯦꯛꯇ ꯊꯕꯛꯇꯣ ꯄꯥꯏꯈꯠꯄ ꯍꯧꯔꯁꯤ꯫ ꯑꯩꯈꯣꯏ ꯄꯨꯂꯞ ꯍꯌꯦꯡꯃꯛ ꯆꯠꯇꯨꯅꯅꯦ ꯂꯧꯐꯝꯁꯤꯡ ꯑꯗꯣ ꯌꯦꯡꯁꯤꯜꯍꯧꯔꯨꯔꯁꯤ ꯃꯣꯏ ꯕꯕꯥ꯫ ꯌꯦꯡꯂꯨꯔꯁꯤ, ꯌꯦꯡꯂꯨꯔꯁꯤ꯫ ꯑꯗꯨꯗ ꯌꯥꯝ ꯂꯨꯕ ꯋꯥꯐꯝ ꯑꯃꯗꯤ ꯍꯧꯖꯤꯛ ꯐꯥꯎ ꯑꯩꯈꯣꯏ ꯈꯟꯅꯗ꯭ꯔꯤꯕ ꯃꯥꯜꯂꯤꯅꯦ ꯇꯧꯔꯤꯁꯦ꯫ ꯀꯔꯤ ꯋꯥꯐꯝꯅꯣ ꯇꯥꯃꯣ? ꯁꯦꯝꯒꯠ ꯁꯥꯒꯠꯄꯗ ꯆꯪꯒꯗꯕ ꯁꯦꯟꯐꯝꯒꯤ ꯋꯥꯔꯣ? ꯍꯦ, ꯀꯩꯅꯣ ꯍꯦ? ꯑꯗꯨꯗꯤ ꯅꯠꯇꯦ, ꯑꯗꯨꯒꯤ ꯋꯥ ꯅꯠꯇꯦ ꯀꯩꯅꯣ꯫ ꯑꯗꯨꯗꯤ ꯀꯔꯤ ꯋꯥꯅꯣ ꯏꯕꯥꯏ? ꯑꯩꯈꯣꯏꯒꯤ ꯕꯥꯏꯑꯣꯗꯥꯏꯚꯔꯁꯤꯇꯤ ꯄꯥꯔꯛ ꯑꯁꯤꯒꯤ ꯃꯃꯤꯡꯁꯦ ꯁꯤ ꯀꯔꯤ ꯊꯣꯟꯁꯤꯒꯦ ꯍꯥꯏꯕꯗꯨ ꯈꯟꯅꯗ꯭ꯔꯤꯅꯦ ꯑꯩꯈꯣꯏ ꯍꯧꯖꯤꯛ꯫ ꯑꯗꯨꯛ ꯂꯥꯏꯕ ꯋꯥꯐꯝꯗꯨꯒꯤ ꯑꯣꯏꯔꯦꯀꯣ ꯅꯣꯏꯅ ꯑꯗꯨꯛ ꯂꯨꯅ ꯈꯟꯅꯔꯤꯗꯣ꯫ ꯅꯣꯏ ꯕꯕꯥꯒꯤ ꯃꯃꯤꯡ ꯂꯧꯔꯒ ꯏꯕꯣ ꯄꯤꯁꯛ ꯕꯥꯏꯑꯣꯗꯥꯏꯚꯔꯁꯤꯇꯤ ꯄꯥꯔꯛ ꯍꯥꯏꯅ ꯍꯦꯛꯇ ꯊꯣꯜꯂꯒ ꯂꯣꯏꯔꯦ ꯀꯩꯅꯣ꯫ ꯍꯥꯏ, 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 ꯉꯥꯏꯈꯣ, ꯉꯥꯏꯈꯣ, ꯉꯥꯏꯈꯣ꯫ ꯑꯩ ꯋꯥ ꯍꯥꯏꯒꯦ꯫ ꯑꯩꯈꯣꯏꯒꯤ ꯂꯧꯐꯝꯁꯤꯡ ꯑꯁꯤ ꯑꯩꯈꯣꯏꯒꯤ ꯏꯄꯨ ꯄꯨꯔꯦꯟ ꯆꯤꯡꯁꯥꯡ ꯂꯥꯛꯄꯅ ꯌꯥꯝꯅ ꯋꯥꯅ ꯍꯣꯠꯅꯖꯗꯨꯅꯅꯦ ꯂꯦꯞꯁꯤꯟꯕꯤꯔꯝꯕꯅꯤ ꯍꯥꯏꯗꯅ ꯑꯩꯕꯨ ꯄꯣꯛꯄ ꯏꯄꯥꯅ ꯇꯝꯕꯤꯔꯝꯃꯤ꯫ ꯑꯗꯨꯅ ꯏꯄꯨꯒꯤ ꯃꯃꯤꯡ ꯂꯧꯗꯨꯅ ꯆꯤꯡꯁꯥꯡ ꯂꯥꯛꯄ ꯕꯥꯏꯑꯣꯗꯥꯏꯚꯔꯁꯤꯇꯤ ꯄꯥꯔꯛ ꯍꯥꯏꯗꯅ ꯊꯣꯜꯂꯁꯤꯀꯣ꯫ ꯍꯣꯏꯅꯦ, ꯃꯣꯏ ꯕꯕꯥ, ꯑꯩꯗꯤ ꯈꯟꯕꯨ ꯈꯜꯂꯨꯗꯦ꯫ ꯆꯤꯡꯁꯥꯡ ꯂꯥꯛꯄ ꯕꯥꯏꯑꯣꯗꯥꯏꯚꯔꯁꯤꯇꯤ ꯄꯥꯔꯛ ꯍꯥꯏꯅ ꯊꯣꯟꯕꯁꯤꯅ ꯍꯦꯟꯅ ꯆꯥꯟꯅꯔꯅꯤ, ꯃꯣꯏ ꯕꯥ꯫ ꯏꯄꯨꯒꯤ ꯃꯐꯝꯗ ꯏꯀꯥꯏ ꯈꯨꯝꯅꯕꯁꯨ ꯎꯠꯄ ꯑꯣꯏꯅ꯫ ꯃꯃꯤꯡꯗꯨꯕꯨ ꯐꯅꯕꯨ ꯐꯖꯔꯤꯅꯦ꯫ ꯆꯤꯡꯁꯥꯡ ꯂꯥꯛꯄ ꯕꯥꯏꯑꯣꯗꯥꯏꯚꯔꯁꯤꯇꯤ ꯄꯥꯔꯛ꯫